ꯊꯥꯏꯅ ꯃꯇꯝ ꯑꯃꯗ ꯌꯥꯝꯅ ꯐꯖꯕ ꯎꯃꯪ ꯑꯃꯈꯛ ꯂꯩꯔꯝꯃꯤ꯫ ꯎꯃꯪ ꯑꯗꯨꯒꯤ ꯑꯀꯣꯏꯕꯗ ꯈꯨꯜ ꯑꯃꯠꯇ ꯇꯥꯔꯝꯗꯦ꯫ ꯎꯃꯪ ꯑꯗꯨꯒꯤ ꯃꯅꯨꯡꯗ ꯌꯨꯝ ꯑꯃꯈꯛꯇꯃꯛ ꯇꯥꯔꯝꯃꯤ꯫ ꯌꯨꯝ ꯑꯗꯨꯗ ꯌꯥꯝꯅ ꯂꯥꯏꯔꯕ ꯃꯇꯩ ꯃꯅꯥꯎ ꯑꯅꯤꯈꯛ ꯂꯩꯔꯝꯃꯤ꯫ ꯃꯈꯣꯏ ꯑꯅꯤꯒꯤ ꯄꯨꯡꯀꯛ ꯆꯥꯎꯔꯕꯤ ꯃꯆꯥꯅꯨꯄꯤ ꯑꯃꯁꯨ ꯂꯩꯔꯝꯃꯤ꯫ ꯊꯣꯏꯕꯒꯤ ꯅꯨꯄꯤ ꯌꯥꯏꯕꯤ ꯂꯩꯃꯅ ꯑꯁꯨꯝꯅ ꯍꯥꯏꯔꯛꯂꯝꯃꯤ, "ꯑꯩꯈꯣꯏꯕꯨ ꯎꯃꯪ ꯑꯁꯤꯗ ꯀꯌꯥꯝ ꯀꯨꯏꯅ ꯂꯩꯈꯤꯁꯦ ꯍꯥꯏꯕꯅꯣ ꯅꯨꯄꯥ? ꯃꯐꯝ ꯑꯁꯤꯗ ꯁꯨꯝ ꯂꯩꯔꯕꯗꯤ ꯑꯩꯈꯣꯏ ꯅꯣꯡꯃꯗꯤ ꯁꯣꯏꯗꯅ ꯁꯤꯔꯒꯅꯤ꯫" "ꯌꯥꯏꯕꯤ ꯂꯩꯃ, ꯑꯩꯅ ꯍꯦꯟꯅ ꯃꯐꯝ ꯑꯁꯦ ꯊꯥꯗꯣꯛꯇꯨꯅ ꯆꯠꯅꯤꯡꯏ꯫ ꯑꯗꯨꯕꯨ ꯆꯠꯅꯤꯡꯏ ꯍꯥꯏꯗꯨꯅ ꯀꯩꯅꯣ ꯑꯩꯈꯣꯏꯅ ꯇꯧꯒꯗꯕꯁꯤꯕꯣ? ꯋꯥꯔꯕꯁꯨ ꯋꯥꯅ ꯃꯐꯝ ꯑꯁꯤꯗ ꯃꯇꯝ ꯈꯔꯗꯤ ꯑꯗꯨꯃꯛ ꯂꯩꯈꯤꯕ ꯇꯥꯕꯅꯤꯅꯦ꯫ ꯑꯩ ꯄꯤꯛꯂꯤꯕ ꯏꯆꯥꯁꯤꯒꯤ ꯈꯟꯕꯗ ꯌꯥꯝꯅ ꯋꯥꯏ꯫ ꯑꯩꯈꯣꯏꯗꯤ ꯎꯃꯪ ꯑꯁꯤꯗ ꯐꯪꯂꯤꯕ ꯎꯍꯩ ꯋꯥꯍꯩꯁꯤꯡ ꯑꯁꯦ ꯄꯪꯆꯥ ꯃꯆꯥꯔꯕꯁꯨ ꯌꯥꯏ꯫ ꯑꯉꯥꯡ ꯑꯁꯤꯗꯤ ꯑꯁꯤꯒꯨꯝꯕꯁꯦ ꯆꯥꯔꯒ ꯀꯌꯥꯝ ꯀꯨꯏꯅ ꯂꯩꯈꯤꯒꯅꯤ? ꯃꯁꯤ ꯄꯨꯝꯕꯁꯦ ꯃꯗꯨꯒꯤ ꯐꯠꯇ꯭ꯔꯕ ꯅꯤꯡꯊꯧ ꯑꯗꯨꯅ ꯄꯨꯝꯅꯃꯛ ꯊꯣꯛꯍꯟꯕꯅꯤ꯫ ꯐꯠꯇ꯭ꯔꯕ ꯅꯤꯡꯊꯧ ꯃꯍꯥꯛꯅ ꯑꯩꯒꯤ ꯆꯝꯖꯔꯕ ꯈꯨꯟꯖꯥꯕꯨꯁꯨ ꯇꯨꯝꯅ ꯍꯥꯠꯈꯤꯕ, ꯑꯩꯒꯤ ꯈꯨꯟꯕꯨꯁꯨ ꯃꯥꯅ ꯂꯧꯁꯤꯟꯈꯤꯕ꯫" "ꯃꯗꯨꯒꯤ ꯋꯥꯗꯣ ꯇꯣꯛꯄꯤꯔꯣ, ꯑꯃꯨꯛ ꯍꯟꯅ ꯄꯟꯕꯤꯔꯛꯑꯅꯨ꯫ ꯅꯤꯡꯊꯧ ꯑꯗꯨꯒꯤ ꯃꯈꯨꯠꯇꯒꯤ ꯑꯩꯈꯣꯏꯅ ꯍꯤꯡꯅꯅꯕ ꯆꯦꯜꯂꯛꯂꯤꯕꯁꯦ ꯌꯥꯝꯅ ꯐꯔꯕꯅꯤ꯫" "ꯐꯔꯦꯁꯦ, ꯃꯁꯤꯒꯤ ꯋꯥꯁꯦ ꯇꯣꯛꯂꯁꯤ꯫ ꯏꯆꯥ ꯂꯥꯏꯖꯗꯤ ꯀꯗꯥꯏ ꯆꯠꯈ꯭ꯔꯦ?" "ꯇꯨꯝꯍꯧꯔꯤꯌꯦ꯫ ꯍꯧꯖꯤꯛ ꯋꯥꯏꯗ ꯑꯩꯅ ꯁꯨꯝꯂꯝꯕꯗ ꯉꯥꯏꯔꯤꯕꯅꯤ꯫" "ꯃꯍꯥꯛꯅ ꯇꯨꯝꯂꯤꯉꯩ ꯏꯕꯥꯅꯤ ꯍꯩ ꯔꯥ ꯈꯔ ꯍꯦꯛꯍꯧꯔꯨꯔꯁꯤ꯫ ꯍꯣꯔꯦꯟꯒꯤ ꯆꯥꯅꯤꯡꯉꯥꯏ ꯑꯃꯠꯇ ꯂꯩꯔꯝꯂꯔꯣꯏ꯫ ꯈꯔ ꯀꯣꯏꯅ ꯆꯠꯇꯨꯅ ꯑꯍꯥꯎ ꯑꯍꯥꯎꯕ ꯍꯩ ꯔꯥ ꯈꯔꯁꯨ ꯊꯤꯔꯛꯁꯤ꯫" ꯑꯁꯨꯝꯅ ꯍꯥꯏꯅꯗꯨꯅ ꯃꯇꯩ ꯃꯅꯥꯎ ꯑꯅꯤꯗꯨ ꯎꯃꯪꯒꯤ ꯑꯀꯣꯏꯕꯗ ꯆꯥꯅꯅꯕꯒꯤꯗꯃꯛ ꯍꯩ ꯔꯥ ꯀꯌꯥ ꯊꯤꯕ ꯆꯠꯂꯝꯃꯤ꯫ ꯑꯁꯨꯝꯅ ꯃꯈꯣꯏꯅ ꯎꯃꯪꯒꯤ ꯆꯤꯟꯖꯥꯛ ꯆꯥꯗꯨꯅ ꯍꯤꯡꯂꯛꯂꯤꯕ ꯑꯁꯤ ꯌꯥꯝꯅ ꯀꯨꯏꯔꯛꯂꯦ꯫ ꯑꯁꯨꯝꯅ ꯃꯈꯣꯏꯅ ꯁꯨꯝ ꯂꯥꯛꯄꯗ ꯌꯥꯝꯅ ꯐꯖꯕ ꯉꯥꯡꯁꯪ ꯉꯥꯡꯕ ꯍꯩ ꯑꯃꯈꯛ ꯄꯥꯟꯗꯨꯅ ꯂꯩꯔꯝꯃꯤ꯫ ꯌꯥꯏꯕꯤ ꯂꯩꯃ ꯍꯩ ꯑꯗꯨꯕꯨ ꯎꯕꯗ, "ꯑꯁ, ꯃꯁꯤꯒꯤ ꯍꯩꯁꯤꯗꯤ ꯑꯣꯟꯊꯣꯛꯅ ꯍꯥꯎꯔꯅꯤꯗ꯫ ꯀꯔꯤ ꯍꯩ ꯀꯧꯕꯖꯥꯠꯅꯣ ꯃꯁꯤꯕꯣ? ꯑꯩꯕꯨ ꯎꯃꯪ ꯑꯁꯤꯗ ꯑꯁꯤꯒꯨꯝꯕ ꯍꯩ ꯑꯁꯦ ꯑꯃꯨꯛꯇ ꯊꯦꯡꯅꯗ꯭ꯔꯤꯗ꯫ ꯑꯣꯟꯊꯣꯛꯅ ꯍꯥꯎꯔꯅꯤꯗ ꯍꯩ ꯑꯁꯤꯗꯤ꯫" ꯃꯇꯩ ꯃꯅꯥꯎ ꯆꯪꯗꯨꯅ ꯍꯩ ꯑꯗꯨꯕꯨ ꯍꯦꯛꯂꯝꯃꯤ꯫ ꯌꯥꯏꯕꯤ ꯂꯩꯃꯅ, "ꯏꯁꯥꯁꯦ ꯀꯣꯏꯅ ꯆꯠꯄꯒꯤ ꯋꯥꯔꯦ꯫ ꯃꯐꯝ ꯑꯁꯤꯗ ꯉꯥꯏꯍꯥꯛ ꯄꯣꯊꯥꯔꯒ ꯌꯨꯝꯗ ꯍꯜꯂꯁꯤ꯫ ꯉꯁꯤꯒꯤꯗꯤ ꯍꯦꯛꯂꯤꯕ ꯈꯔꯁꯤꯅ ꯂꯦꯝ ꯄꯥꯅ ꯀꯣꯟꯅꯔꯅꯤ꯫" "ꯑꯁ, ꯅꯨꯄꯤ, ꯑꯩꯗꯤ ꯆꯥꯛꯄꯨ ꯀꯟꯅ ꯂꯥꯝꯈꯠꯂꯛꯏꯅꯦ ꯇꯧꯔꯤꯁꯦ꯫" "ꯑꯩꯁꯨꯅꯤ ꯅꯨꯄꯥ꯫ ꯑꯗꯣ ꯃꯁꯤꯒꯤ ꯉꯥꯡꯁꯪ ꯉꯥꯡꯕ ꯍꯩ ꯑꯁꯦ ꯃꯍꯥꯎ ꯌꯦꯡꯕ ꯑꯣꯏꯅ ꯈꯔ ꯄꯨꯊꯣꯛꯇꯨꯅ ꯆꯥꯔꯁꯦ꯫ ꯃꯍꯥꯎꯁꯨ ꯌꯥꯝꯅ ꯂꯩꯒꯗꯕ ꯃꯥꯜꯂꯤ꯫ ꯍꯩ ꯃꯌꯥꯝ ꯑꯁꯤꯗꯒꯤ ꯃꯁꯤꯒꯤ ꯍꯩꯁꯤꯅ ꯏꯍꯥꯎ ꯍꯥꯎꯒꯗꯕ ꯃꯥꯜꯂꯤ꯫" ꯍꯩ ꯑꯗꯨ ꯈꯔ ꯂꯧꯊꯣꯛꯇꯨꯅ ꯃꯇꯩ ꯃꯅꯥꯎ ꯑꯅꯤꯗꯨ ꯌꯥꯝꯅ ꯍꯥꯎꯅ ꯆꯥꯔꯝꯃꯤ꯫ ꯃꯈꯣꯏꯅ ꯍꯥꯏꯕꯒ ꯇꯧꯕꯒ ꯍꯩ ꯑꯗꯨꯁꯨ ꯌꯥꯝꯅ ꯍꯥꯎꯔꯝꯃꯤ꯫ ꯈꯨꯍꯥꯎ ꯆꯥꯗꯅ ꯍꯥꯎꯔꯝꯃꯤ꯫ ꯑꯗꯨꯕꯨ ꯏꯈꯪ ꯈꯪꯍꯧꯗꯅ ꯃꯇꯩ ꯃꯅꯥꯎ ꯑꯅꯤꯃꯛ ꯀꯩꯅꯣꯝꯃ ꯇꯧꯔꯛꯂꯝꯃꯤ꯫ ꯃꯈꯣꯏꯅ ꯍꯥꯎꯅ ꯆꯥꯔꯤꯕ ꯎꯍꯩ ꯑꯗꯨ ꯆꯥꯕ ꯌꯥꯗꯕ ꯎꯍꯩꯅꯤ ꯍꯥꯏꯕꯗꯤ ꯃꯈꯣꯏꯗꯤ ꯈꯪꯖꯕ ꯅꯠꯇꯦ꯫ ꯃꯈꯣꯏꯅ ꯆꯥꯁꯤꯟꯈ꯭ꯔꯤꯕ ꯎꯍꯩ ꯑꯗꯨ ꯍꯨ ꯆꯦꯟꯕ ꯎꯍꯩ ꯑꯃꯅꯤ꯫ ꯎꯍꯩ ꯑꯗꯨ ꯆꯥꯔꯨꯕꯗꯒꯤ ꯃꯇꯩ ꯃꯅꯥꯎ ꯑꯅꯤꯗꯨ ꯃꯐꯝ ꯑꯗꯨꯗ ꯃꯈꯣꯏꯒꯤ ꯑꯔꯣꯏꯕ ꯑꯣꯏꯈꯤꯔꯝꯃꯤ꯫ ꯄꯤꯛꯂꯤꯕ ꯃꯆꯥꯅꯨꯄꯤ ꯂꯥꯏꯖꯕꯨ ꯃꯤꯑꯣꯏ ꯀꯅꯥꯁꯨ ꯂꯩꯇ꯭ꯔꯕ ꯎꯃꯪ ꯑꯁꯤꯗ ꯍꯨꯟꯗꯣꯛꯄꯤꯔꯝꯂꯦ꯫ ꯁꯣꯝꯗ ꯂꯥꯏꯖꯁꯨ ꯇꯨꯝꯂꯝꯕꯗꯒꯤ ꯃꯤꯀꯞ ꯊꯣꯛꯂꯛꯂꯦ꯫ ꯂꯥꯏꯖ ꯌꯥꯝꯅ ꯄꯤꯛꯂꯤ꯫ ꯆꯠꯄ ꯍꯩꯖꯔꯕꯁꯨ ꯃꯔꯣꯟ ꯐꯥꯎꯕ ꯁꯨꯅ ꯊꯣꯛꯂꯝꯗ꯭ꯔꯤ꯫ ꯂꯥꯏꯖ ꯇꯨꯝꯕ ꯍꯧꯒꯠꯂꯛꯄꯗ ꯃꯃꯥꯒ ꯃꯄꯥꯒ ꯂꯩꯔꯝꯗꯕꯗ ꯌꯥꯝꯅ ꯀꯟꯅ ꯀꯟꯅ ꯀꯞꯂꯝꯃꯤ꯫ ꯑꯗꯨꯕꯨ ꯃꯥꯒꯤ ꯀꯞꯄꯒꯤ ꯈꯣꯟꯖꯦꯜꯗꯤ ꯀꯅꯥꯅꯁꯨ ꯇꯥꯕꯤꯗꯦ, ꯀꯅꯥꯅꯁꯨ ꯊꯦꯝꯕꯤꯗꯦ꯫ ꯎꯃꯪ ꯑꯁꯤꯗ ꯂꯩꯔꯤꯕ ꯁꯥ ꯎꯆꯦꯛꯁꯤꯡ ꯅꯠꯇꯅ ꯄꯤꯛꯂꯤꯕ ꯑꯉꯥꯡ ꯑꯗꯨꯒꯤ ꯇꯦꯡꯊꯥꯈꯣꯜ ꯀꯅꯥꯅꯁꯨ ꯇꯥꯕꯤꯗꯦ꯫ ꯅꯨꯃꯤꯠ ꯑꯁꯤꯗꯒꯤ ꯍꯧꯔꯒ ꯂꯥꯏꯖ ꯎꯃꯪ ꯑꯁꯤꯗ ꯁꯥ ꯀꯩ ꯀꯌꯥꯒ ꯃꯔꯨꯞ ꯁꯥꯟꯅꯗꯨꯅ ꯂꯩꯃꯤꯟꯅꯕ ꯍꯧꯈꯤꯔꯝꯃꯤ꯫ ꯁꯥ ꯀꯩꯁꯤꯡꯅ ꯃꯍꯥꯛꯀꯤ ꯃꯃꯥ ꯃꯄꯥ ꯍꯥꯏꯕꯗꯨ ꯑꯣꯏꯔꯝꯃꯤ꯫ ꯑꯁꯨꯝꯅ ꯃꯇꯝ ꯀꯌꯥ ꯑꯃ ꯍꯧꯈ꯭ꯔꯦ꯫ ꯃꯇꯝꯅ ꯑꯁꯨꯝ ꯍꯧꯈꯤꯕꯅ ꯂꯥꯏꯖꯁꯨ ꯂꯩꯁꯥꯕꯤ ꯃꯄꯨꯡ ꯃꯔꯩ ꯍꯥꯏꯕꯗꯨ ꯑꯣꯏꯔꯦ꯫ ꯃꯁꯛ ꯃꯇꯧꯗꯤ ꯑꯗꯨꯛꯀꯤ ꯃꯇꯤꯛ ꯐꯖꯔꯝꯃꯤ꯫ ꯑꯗꯨꯕꯨ ꯂꯥꯏꯖ ꯃꯁꯥꯅ ꯃꯁꯥꯒꯤ ꯃꯤꯡ ꯐꯥꯎꯕ ꯈꯪꯖꯔꯝꯗꯦ꯫ ꯄꯤꯁꯛ ꯄꯤꯛꯂꯤꯉꯩꯗꯒꯤ ꯎꯃꯪꯗ ꯁꯥ ꯀꯩꯒ ꯄꯨꯟꯅ ꯂꯩꯔꯛꯄ ꯑꯣꯏꯕꯅ ꯂꯥꯏꯖ ꯇꯥꯏꯕꯪꯄꯥꯜ ꯑꯁꯤꯗ ꯀꯔꯤ ꯆꯠꯅꯔꯤ, ꯀꯔꯤ ꯇꯧꯔꯤ ꯍꯥꯏꯕ ꯃꯍꯥꯛ ꯈꯪꯂꯝꯗꯦ꯫ ꯃꯍꯥꯛꯀꯤ ꯑꯣꯏꯕ ꯁꯪꯁꯥꯔ ꯑꯃꯗ ꯑꯗꯨꯃꯛ ꯍꯤꯡꯂꯝꯃꯤ꯫ ꯑꯗꯨꯒ ꯂꯥꯏꯖ ꯎꯃꯪꯗ ꯑꯁꯨꯝ ꯂꯩꯔꯛꯄꯅ ꯁꯔꯤꯠ ꯁꯔꯥꯁꯨ ꯑꯗꯨꯛꯀꯤ ꯃꯇꯤꯛ ꯍꯩꯔꯝꯃꯤ꯫ ꯅꯥꯀꯜ ꯑꯃꯗꯅ ꯌꯥꯝꯅ ꯐꯖꯕ ꯂꯩꯄꯥꯛ ꯑꯃꯈꯛ ꯂꯩꯔꯝꯃꯤ꯫ ꯂꯩꯄꯥꯛ ꯑꯗꯨꯒꯤ ꯅꯤꯡꯊꯧ ꯑꯗꯨ ꯃꯁꯛ ꯃꯇꯧ ꯐꯖꯕ, ꯊꯧꯅꯥ ꯐꯕꯗ ꯅꯤꯡꯊꯧ ꯄꯨꯔꯦꯟ ꯍꯥꯏꯗꯨꯅ ꯃꯃꯤꯡ ꯌꯥꯝꯅ ꯆꯠꯂꯝꯃꯤ꯫ ꯂꯩꯄꯥꯛ ꯀꯌꯥꯒꯤ ꯐꯥꯎꯔ ꯐꯥꯎꯔꯕ ꯅꯤꯡꯊꯧ ꯀꯌꯥꯒ ꯆꯥꯡꯗꯝꯅꯕꯗ ꯅꯤꯡꯊꯧ ꯄꯨꯔꯦꯜꯁꯨ ꯅꯣꯞꯂꯝꯗꯦ꯫ ꯃꯤ ꯐꯕ, ꯊꯧꯅꯥ ꯐꯕꯗ ꯃꯃꯤꯡ ꯆꯠꯂꯝꯃꯤ꯫ ꯑꯗꯨꯕꯨ ꯅꯤꯡꯊꯧ ꯄꯨꯔꯦꯟ ꯅꯨꯄꯤ ꯊꯤꯌꯨ, ꯂꯨꯍꯣꯡꯉꯨ ꯍꯥꯏꯕꯗꯤ ꯌꯥꯔꯝꯗꯦ꯫ ꯅꯤꯡꯊꯧ ꯄꯨꯔꯦꯟ ꯅꯨꯄꯤ ꯌꯥꯝꯅ ꯈꯟꯕ ꯅꯨꯄꯥ ꯑꯃꯅꯤ꯫ ꯅꯤꯡꯊꯧ ꯄꯨꯔꯦꯟꯒꯤ ꯃꯃꯥ ꯏꯕꯦꯝꯃ ꯃꯍꯥꯔꯥꯅꯤ ꯂꯩꯃꯅ, "ꯏꯃꯥꯒꯤ ꯏꯕꯨꯡꯉꯣ ꯄꯨꯔꯦꯟ, ꯅꯆꯥ ꯑꯩꯕꯨ ꯀꯧꯕꯕꯨ ꯀꯔꯤ ꯇꯥꯛꯄꯤꯒꯗꯕꯅꯣ ꯏꯃꯥ?" "ꯌꯦꯡꯉꯣꯏ, ꯅꯍꯥꯛ ꯑꯁꯦ ꯅꯤꯡꯊꯧꯅꯤ꯫ ꯃꯌꯥꯝ ꯑꯁꯤꯒꯤ ꯄꯦꯟꯅꯅꯕ ꯍꯣꯠꯅꯔꯤꯉꯩ ꯅꯍꯥꯛ, ꯅꯍꯥꯛꯀꯤ ꯄꯨꯟꯁꯤꯒꯤꯗꯤ ꯀꯔꯤꯁꯨ ꯈꯟꯗ꯭ꯔꯕꯔꯥ? ꯅꯍꯥꯛꯀꯤ ꯅꯨꯄꯤ ꯊꯤꯕꯒꯤ ꯃꯇꯝ ꯌꯥꯝꯅ ꯍꯦꯜꯂꯦ꯫" "ꯏꯃꯥ, ꯑꯩ ꯅꯨꯄꯤ ꯊꯤꯅꯤꯡꯗ꯭ꯔꯦ꯫ ꯅꯨꯄꯤ ꯊꯤꯕꯒꯤ ꯋꯥꯁꯦ ꯈꯖꯤꯛ ꯇꯞꯅ ꯈꯟꯅꯕꯅ ꯐꯅꯤ ꯍꯥꯏꯅ ꯑꯩꯅ ꯈꯟꯖꯩ꯫" "ꯃꯗꯨ ꯌꯥꯗꯦ ꯄꯨꯔꯦꯟ꯫ ꯑꯩꯈꯣꯏꯒꯤ ꯑꯀꯣꯏꯕꯗ ꯂꯩꯔꯤꯕ ꯂꯩꯕꯥꯛꯁꯤꯡꯒꯤ ꯅꯤꯡꯊꯧꯒꯤ ꯃꯆꯥꯅꯨꯄꯤ ꯃꯌꯥꯝ ꯑꯃ ꯂꯩꯔꯤꯕꯁꯤꯗꯒꯤ ꯏꯆꯥꯅ ꯄꯥꯝꯖꯕ ꯅꯤꯡꯊꯧꯒꯤ ꯃꯆꯥꯅꯨꯄꯤ ꯑꯃ ꯈꯨꯗꯣꯝꯕꯤ ꯊꯤꯟꯗꯨꯅ ꯇꯥꯛꯎ꯫ ꯏꯃꯥ ꯈꯨꯗꯛꯇ ꯏꯆꯥꯒꯤ ꯏꯃꯧ ꯍꯥꯏꯕ ꯆꯠꯀꯦ꯫ ꯑꯇꯣꯞ ꯑꯇꯣꯞꯄꯗ ꯂꯩꯕ ꯅꯤꯡꯊꯧ ꯃꯆꯥꯅꯨꯄꯤ ꯀꯌꯥ ꯏꯃꯥꯅ ꯌꯦꯡꯂꯨꯆꯣ ꯍꯥꯏꯗꯨꯅ ꯌꯦꯡꯂꯨꯔꯦ꯫ ꯑꯗꯨꯕꯨ ꯅꯆꯥꯅ ꯄꯥꯝꯕ ꯅꯨꯄꯤꯗꯤ ꯑꯃꯠꯇ ꯌꯥꯎꯍꯧꯗꯦ꯫" "ꯐꯔꯦ, ꯑꯗꯨꯗꯤ ꯑꯩꯈꯣꯏꯒꯤ ꯈꯨꯜ ꯊꯪꯅꯕꯒꯤ ꯅꯤꯡꯊꯧꯒꯤ ꯃꯆꯥꯅꯨꯄꯤ ꯇꯝꯐꯥ ꯑꯗꯣ, ꯃꯗꯨ ꯏꯃꯥꯅ ꯏꯆꯥꯒꯤ ꯍꯥꯏꯅꯔꯒꯦ꯫ ꯃꯁꯛ ꯃꯇꯧꯁꯨ ꯌꯥꯝꯅ ꯐꯖꯩ꯫ ꯃꯥꯒꯨꯝꯅ ꯐꯖꯕ ꯅꯨꯄꯤꯗꯤ ꯑꯩ ꯑꯃꯨꯛꯇ ꯎꯈꯤꯗ꯭ꯔꯤ꯫ ꯃꯍꯥꯛꯅ ꯀꯣꯅꯨꯡ ꯑꯁꯤꯒꯤ ꯃꯍꯥꯔꯥꯅꯤ ꯑꯣꯏꯔꯕꯗꯤ ꯂꯩꯕꯥꯛ ꯑꯇꯩꯒꯤ ꯃꯃꯥꯡꯗ ꯑꯩꯈꯣꯏꯒꯤ ꯂꯦꯝꯖꯅꯤꯡꯉꯥꯏ ꯑꯣꯏꯒꯅꯤꯗꯣ꯫" "ꯏꯃꯥ ꯃꯍꯥꯔꯥꯅꯤꯅ ꯈꯜꯂꯤꯕꯗꯣ ꯑꯣꯟꯅꯔꯦ꯫ ꯇꯝꯐꯥ ꯍꯥꯏꯔꯤꯕ ꯅꯨꯄꯤꯗꯣ ꯃꯁꯛ ꯃꯇꯧ ꯌꯥꯝꯅ ꯐꯖꯔꯁꯨ ꯅꯥꯄꯜꯅ ꯌꯣꯝꯕꯤ ꯅꯨꯄꯤꯅꯤ꯫ ꯃꯍꯥꯛꯅ ꯀꯣꯅꯨꯡ ꯑꯁꯤꯗ ꯃꯍꯥꯔꯥꯅꯤ ꯑꯣꯏꯅ ꯄꯥꯜꯂꯕꯗꯤ ꯀꯣꯅꯨꯡ ꯑꯁꯦ ꯄꯨꯡꯇꯨꯝ ꯇꯨꯝꯒꯅꯤ꯫ ꯃꯤꯅꯨꯡꯁꯤ ꯂꯩꯕ, ꯂꯩꯕꯥꯛꯄꯨ ꯁꯦꯕꯥ ꯇꯧꯕꯤꯒꯗꯕ ꯅꯨꯄꯤ ꯅꯠꯇꯦ꯫" "ꯏꯃꯥꯒꯤ ꯄꯨꯔꯦꯟ, ꯅꯪꯅ ꯍꯥꯏꯔꯤꯕꯗꯨꯕꯨ ꯀꯔꯤꯅꯣ? ꯇꯝꯐꯥ ꯌꯥꯝꯅ ꯐꯕ ꯅꯨꯄꯤꯅꯤ꯫ ꯃꯈꯨꯠ ꯃꯁꯥ ꯁꯔꯤꯠ ꯁꯔꯥꯠ ꯍꯥꯏꯔꯦ ꯂꯣꯏꯅ ꯍꯩ꯫ ꯌꯦꯡꯉꯨ, ꯃꯍꯥꯛꯀꯤ ꯅꯤꯡꯊꯧ ꯀꯣꯅꯨꯡꯗ ꯃꯍꯥꯛꯅ ꯅꯨꯄꯤ ꯂꯥꯟꯃꯤ ꯀꯌꯥ, ꯁꯔꯤꯠ ꯁꯔꯥꯠ ꯀꯌꯥ ꯇꯝꯕꯤꯗꯨꯅ ꯅꯨꯄꯤ ꯂꯥꯟꯃꯤ ꯃꯌꯥꯝ ꯑꯃ ꯁꯦꯝꯒꯠꯂꯤꯕꯗꯣ꯫ ꯃꯍꯥꯛꯅ ꯃꯐꯝ ꯑꯁꯤꯒꯤ ꯃꯍꯥꯔꯥꯅꯤ ꯑꯣꯏꯔꯕꯗꯤ ꯅꯪꯒꯤ ꯇꯨꯡꯒꯤ ꯄꯨꯟꯁꯤꯗꯁꯨ ꯌꯥꯝꯅ ꯀꯥꯟꯅꯒꯅꯤ꯫ ꯌꯦꯡꯉꯨ, ꯏꯆꯥꯗꯤ ꯃꯊꯧꯅꯥ ꯂꯩꯕ ꯅꯨꯄꯥ ꯊꯣꯛꯄ ꯅꯤꯡꯊꯧꯅꯤ꯫ ꯅꯍꯥꯛꯀꯤꯗꯤ ꯌꯦꯡꯁꯤꯟꯕꯤꯅꯅꯕ ꯌꯥꯝꯃꯤ꯫ ꯅꯤꯡꯊꯧ ꯈꯨꯗꯤꯡꯅ ꯅꯍꯥꯛꯄꯨ ꯀꯂꯛꯅꯔꯤꯕꯅꯤ꯫ ꯑꯐꯠꯇꯕ ꯅꯤꯡꯊꯧ ꯀꯌꯥꯅ ꯑꯩꯈꯣꯏꯒꯤ ꯀꯣꯅꯨꯡ ꯑꯁꯤꯗ ꯉꯁꯤ ꯂꯥꯟꯗꯥꯔꯛꯀꯅꯤ, ꯍꯌꯦꯡ ꯂꯥꯟꯗꯥꯔꯛꯀꯅꯤ ꯇꯝꯕ ꯉꯝꯕ ꯅꯠꯇꯦ꯫ ꯇꯝꯐꯥꯕꯨ ꯀꯣꯅꯨꯡ ꯑꯁꯤꯗ ꯃꯍꯥꯔꯥꯅꯤ ꯑꯣꯏꯍꯜꯂꯕꯗꯤ ꯏꯆꯥꯒꯤ ꯃꯇꯦꯡ ꯃꯍꯥꯛꯅ ꯌꯥꯝꯅ ꯆꯥꯎꯅ ꯄꯥꯡꯕ ꯉꯝꯒꯗꯧꯔꯤꯕꯅꯤ꯫ ꯏꯆꯥꯕꯨ ꯅꯤꯡꯊꯧ ꯑꯇꯣꯞꯄꯅ ꯄꯥꯛ ꯍꯦꯟꯖꯤꯟꯕ ꯉꯝꯂꯣꯏꯗꯧꯔꯤꯕꯅꯤ꯫" "ꯏꯃꯥ, ꯃꯗꯨ ꯐꯅ ꯑꯣꯏꯗꯨꯅꯁꯨ ꯅꯆꯥꯒꯤ ꯊꯃꯣꯏꯅ ꯇꯝꯐꯥꯕꯨ ꯀꯥꯎꯕꯗꯤ ꯂꯩꯇꯦ꯫ ꯃꯍꯥꯛ ꯌꯥꯎꯗ꯭ꯔꯕꯁꯨ ꯅꯤꯡꯊꯧ ꯑꯩꯒꯤ ꯌꯦꯛꯅꯕꯗꯤ ꯑꯩꯍꯥꯛ ꯏꯁꯥꯅ ꯊꯧꯅꯥ ꯐꯅ ꯂꯥꯟꯊꯦꯡꯅꯒꯅꯤ꯫" ꯃꯃꯥꯅ ꯐꯅ ꯍꯥꯏꯔꯕꯁꯨ ꯅꯤꯡꯊꯧ ꯄꯨꯔꯦꯜ ꯃꯥꯒꯤ ꯊꯣꯛꯄ ꯑꯃ ꯍꯥꯏꯗꯨꯅ ꯃꯃꯥꯒꯤ ꯋꯥ ꯄꯨꯝꯕ ꯊꯩꯗꯣꯛꯂꯝꯃꯤ꯫ ꯑꯅꯝ ꯌꯥꯝꯅ ꯀꯟꯕ ꯅꯤꯡꯊꯧ ꯄꯨꯔꯦꯜꯅꯤ꯫ ꯃꯆꯥ ꯊꯣꯛꯈ꯭ꯔꯕ ꯃꯇꯨꯡ ꯂꯩꯃ ꯃꯇꯣꯝꯇ ꯋꯥꯈꯜ ꯀꯌꯥ ꯈꯟꯖꯔꯝꯃꯤ꯫ "ꯑꯩꯒꯤ ꯏꯆꯥꯅꯨꯄꯥꯁꯦ ꯅꯨꯄꯤꯒꯤ ꯃꯇꯥꯡꯗ ꯍꯥꯏꯅꯕ ꯁꯨꯛꯌꯥ ꯌꯥꯗ꯭ꯔꯤꯕꯁꯤꯕꯨ ꯀꯔꯤꯒꯤꯅꯣ? ꯃꯍꯥꯛꯇ ꯅꯨꯄꯤ ꯊꯤꯗꯨꯅ ꯃꯆꯥ ꯃꯁꯨ ꯌꯥꯎꯗꯨꯅ ꯅꯨꯡꯉꯥꯏꯅ ꯂꯩꯔꯕꯗꯤ ꯑꯩꯁꯦ ꯅꯦꯅꯥ ꯇꯥꯅ ꯁꯤꯔꯕꯁꯨ ꯌꯥꯔꯦ꯫ ꯑꯗꯨꯕꯨ ꯃꯍꯥꯛ ꯑꯩꯒꯤ ꯏꯆꯥꯅꯤ꯫ ꯃꯍꯥꯛꯅ ꯑꯅꯝ ꯀꯟꯗꯨꯅ ꯀꯌꯥꯝ ꯌꯥꯝꯅ ꯀꯟꯒꯅꯤ? ꯄꯤꯁꯛ ꯄꯤꯛꯂꯤꯉꯩꯗꯒꯤ ꯃꯃꯥ ꯑꯩꯅ ꯍꯥꯏꯕ ꯋꯥꯇ ꯏꯟꯗꯨꯅꯇ ꯂꯥꯛꯄꯅꯤ꯫ ꯍꯧꯖꯤꯛꯁꯨ ꯃꯃꯥ ꯑꯩꯅ ꯍꯥꯏꯕ ꯋꯥ ꯁꯣꯏꯗꯅ ꯇꯥꯒꯅꯤ꯫ ꯑꯩꯒꯤ ꯏꯆꯥꯕꯨ ꯑꯩꯅ ꯁꯣꯏꯗꯅ ꯊꯦꯝꯒꯅꯤ꯫ ꯇꯝꯐꯥꯕꯨ ꯑꯩꯒꯤ ꯏꯃꯧ ꯁꯣꯏꯗꯅ ꯑꯣꯏꯒꯅꯤ꯫ ꯀꯣꯅꯨꯡ ꯑꯁꯤꯒꯤ ꯃꯍꯥꯔꯥꯅꯤ ꯁꯣꯏꯗꯅ ꯑꯣꯏꯍꯟꯒꯅꯤ꯫" ꯂꯩꯃꯒꯤ ꯊꯃꯣꯏꯗ ꯇꯝꯐꯥꯕꯨ ꯃꯥꯒꯤ ꯃꯃꯧ ꯑꯣꯏꯒꯅꯤ ꯍꯥꯏꯅ ꯆꯞ ꯌꯨꯡꯅ ꯂꯦꯞꯈꯤꯔꯝꯃꯤ꯫ ꯇꯝꯐꯥꯅꯁꯨ ꯅꯤꯡꯊꯧ ꯄꯨꯔꯦꯟꯕꯨ ꯑꯗꯨꯛꯀꯤ ꯃꯇꯤꯛ ꯄꯥꯝꯖꯔꯝꯃꯤ, ꯑꯗꯨꯒ ꯄꯨꯔꯦꯟꯒꯤ ꯃꯃꯥ ꯂꯩꯃꯒ ꯇꯝꯐꯥꯒꯁꯨ ꯌꯥꯝꯅ ꯌꯥꯅꯔꯝꯃꯤ꯫ ꯃꯆꯥꯅꯨꯄꯥꯅ ꯇꯝꯐꯥꯕꯨ ꯄꯥꯝꯗ꯭ꯔꯕꯁꯨ ꯄꯨꯔꯦꯟꯅ ꯇꯝꯐꯥꯕꯨ ꯅꯨꯡꯁꯤꯕꯤꯔꯛꯅꯕ ꯍꯥꯏꯗꯨꯅ ꯂꯩꯃꯅ ꯇꯝꯐꯥꯕꯨ ꯃꯈꯣꯏꯒꯤ ꯀꯣꯅꯨꯡꯗ ꯊꯝꯂꯝꯃꯤ꯫ ꯅꯣꯡꯃꯒꯤ ꯅꯨꯃꯤꯠ ꯑꯃꯅꯤ, ꯅꯤꯡꯊꯧ ꯄꯨꯔꯦꯟ ꯃꯥꯒꯤ ꯂꯥꯟꯃꯤ ꯃꯌꯥꯝ ꯑꯃ ꯄꯨꯗꯨꯅ ꯁꯥ ꯇꯥꯟꯕ ꯆꯠꯂꯝꯃꯤ꯫ ꯅꯤꯡꯊꯧ ꯄꯨꯔꯦꯟ ꯃꯔꯛ ꯃꯔꯛꯇ ꯑꯁꯨꯝꯅ ꯎꯃꯪꯗ ꯆꯠꯇꯨꯅ ꯁꯥ ꯇꯥꯜꯂꯝꯃꯤ꯫ ꯃꯈꯣꯏꯅ ꯆꯪꯂꯛꯂꯤꯕ ꯎꯃꯪ ꯑꯗꯨ ꯎꯕꯗ ꯄꯨꯔꯦꯟ, "ꯃꯐꯝ ꯑꯁꯤꯒꯤ ꯎꯃꯪ ꯑꯁꯤꯗꯤ ꯑꯣꯟꯊꯣꯛꯅ ꯐꯖꯈ꯭ꯔꯦꯗ꯫ ꯑꯩꯅ ꯎꯃꯪ ꯀꯌꯥꯗ ꯆꯠꯂꯨꯔꯕꯁꯨ ꯃꯐꯝ ꯑꯁꯤꯒꯨꯝꯅ ꯐꯖꯕꯗꯤ ꯑꯃꯨꯛꯇ ꯊꯦꯡꯅꯗ꯭ꯔꯤ꯫" ꯇꯟꯖꯥ ꯑꯗꯨꯗ ꯃꯈꯣꯏꯗꯒꯤ ꯂꯥꯞꯇꯛꯅ ꯁꯖꯤ ꯑꯃ ꯃꯆꯤꯟꯖꯥꯛ ꯆꯥꯗꯨꯅ ꯂꯩꯔꯝꯃꯤ꯫ ꯁꯖꯤ ꯑꯗꯨꯕꯨ ꯎꯕꯗ ꯅꯤꯡꯊꯧꯒꯤ ꯃꯅꯥꯏ ꯑꯃꯅ, "ꯏꯅꯤꯡꯊꯧ, ꯑꯥꯗ ꯁꯖꯤ ꯑꯃ ꯃꯆꯤꯟꯖꯥꯛ ꯆꯥꯗꯨꯅ ꯂꯩꯔꯦ꯫" ꯅꯤꯡꯊꯧ ꯄꯨꯔꯦꯟ ꯃꯥꯒꯤ ꯇꯦꯟꯖꯩ ꯑꯗꯨ ꯄꯨꯊꯣꯛꯇꯨꯅ ꯁꯖꯤ ꯑꯗꯨꯕꯨ ꯀꯥꯞꯅꯅꯕ ꯁꯦꯝ ꯁꯥꯔꯛꯂꯝꯃꯤ꯫ ꯑꯗꯨꯕꯨ ꯀꯗꯣꯝꯗꯒꯤꯅꯣ ꯈꯪꯗꯦ, ꯂꯥꯏꯖꯗꯤ ꯁꯖꯤ ꯑꯗꯨꯒꯤ ꯃꯃꯥꯡꯗ ꯐꯠ ꯂꯦꯞꯁꯤꯜꯂꯛꯂꯝꯃꯤ꯫ ꯃꯍꯥꯛꯀꯤ ꯃꯈꯨꯠꯇꯁꯨ ꯂꯤꯔꯨꯡ ꯇꯦꯟ ꯄꯥꯏꯔꯤ꯫ ꯇꯦꯟ ꯀꯥꯞꯀꯦ ꯇꯧꯔꯝꯕ ꯄꯨꯔꯦꯜꯗꯨ ꯂꯦꯞꯇꯨꯅ ꯌꯥꯝꯅ ꯉꯛꯅ, "ꯃꯐꯝ ꯑꯁꯤꯗꯕꯨ ꯀꯗꯥꯏꯗꯒꯤ ꯅꯨꯄꯤ?" ꯅꯤꯡꯊꯧꯒꯤ ꯃꯅꯥꯏꯁꯤꯡ ꯑꯗꯨꯁꯨ ꯂꯥꯏꯖꯗ ꯌꯥꯝꯅ ꯉꯛꯅ ꯌꯦꯡꯂꯛꯏ꯫ ꯂꯥꯏꯖꯒꯤ ꯁꯦꯠꯂꯤ ꯆꯥꯔꯤꯕ ꯃꯑꯣꯡ ꯑꯗꯨꯗ ꯂꯥꯏꯖꯗꯨ ꯌꯥꯝꯅ ꯁꯥꯎꯅ ꯂꯥꯎꯔꯛꯂꯝꯃꯤ, "ꯀꯔꯤꯒꯤꯅꯣ ꯅꯈꯣꯏꯅ ꯁꯖꯤ ꯑꯁꯤꯕꯨ ꯍꯥꯠꯅꯅꯕ ꯍꯣꯠꯅꯔꯤꯕ? ꯁꯖꯤ ꯑꯁꯤꯕꯨ ꯍꯥꯠꯂꯕꯗꯤ ꯑꯩꯅ ꯅꯈꯣꯏꯕꯨꯁꯨ ꯂꯣꯏꯅ ꯍꯥꯠꯀꯅꯤ꯫" ꯅꯤꯡꯊꯧ ꯄꯨꯔꯦꯜꯅ, "ꯅꯍꯥꯛꯄꯨ ꯀꯅꯥꯅꯣ? ꯃꯐꯝ ꯑꯁꯤꯗ ꯀꯝꯗꯧꯅ ꯂꯩꯔꯝꯂꯤꯕ? ꯅꯍꯥꯛꯀꯤ ꯃꯤꯡꯗꯤ ꯀꯔꯤ ꯀꯧꯕꯒꯦ? ꯀꯔꯤꯒꯤ ꯃꯗꯨ ꯍꯪꯂꯤꯕꯅꯣ? ꯑꯩ ꯀꯅꯥꯅꯣ ꯍꯥꯏꯕ ꯈꯪꯗꯦ꯫ ꯑꯩꯒꯤ ꯃꯤꯡꯁꯨ ꯈꯪꯗꯦ꯫ ꯑꯩ ꯎꯃꯪ ꯑꯁꯤꯗꯒꯤꯅꯤ꯫" ꯂꯥꯏꯖ ꯅꯤꯡꯊꯧ ꯃꯈꯣꯏꯅ ꯁꯦꯠꯂꯤ ꯆꯥꯔꯤꯕ ꯐꯤꯔꯣꯜ ꯑꯗꯨꯗ ꯌꯥꯝꯅ ꯃꯨꯟꯅ ꯌꯦꯡꯂꯛꯂꯝꯃꯤ꯫ ꯃꯍꯥꯛꯅ ꯑꯃꯨꯛꯇ ꯎꯈꯤꯗ꯭ꯔꯤꯕ ꯑꯣꯏꯕꯅ ꯌꯥꯝꯅ ꯉꯛꯂꯤꯕꯅꯤ꯫ ꯄꯨꯔꯦꯜ ꯃꯥ ꯈꯪꯂꯦ, ꯂꯥꯏꯖ ꯑꯁꯤ ꯎꯃꯪ ꯑꯁꯤꯗ ꯆꯥꯎꯔꯛꯄ ꯁꯣꯏꯗꯅ ꯑꯣꯏꯔꯝꯒꯅꯤ ꯍꯥꯏꯕꯁꯦ꯫ ꯄꯨꯔꯦꯜꯅ ꯑꯁꯨꯝꯅ ꯍꯥꯏꯔꯛꯂꯝꯃꯤ, "ꯑꯩꯈꯣꯏ ꯃꯐꯝ ꯑꯁꯤꯗ ꯁꯥ ꯇꯥꯟꯕ ꯂꯥꯛꯄꯅꯤ꯫ ꯁꯥ ꯑꯃ ꯍꯥꯠꯇ꯭ꯔꯤꯕ ꯐꯥꯎꯕꯗꯤ ꯑꯩꯈꯣꯏ ꯎꯃꯪ ꯑꯁꯤꯗꯒꯤ ꯍꯜꯂꯔꯣꯏ꯫" "ꯀꯩꯒꯤꯅꯣ ꯅꯈꯣꯏꯅ ꯁꯥ ꯎꯆꯦꯛꯁꯤꯡ ꯑꯁꯤꯕꯨ ꯅꯨꯡꯁꯤꯗ꯭ꯔꯤꯕ? ꯃꯈꯣꯏꯁꯨ ꯊꯃꯣꯏ ꯄꯥꯜꯂꯤꯕꯅꯤ, ꯅꯈꯣꯏꯒꯨꯝꯅ ꯍꯤꯡꯅꯤꯡꯂꯤꯕꯅꯤ꯫ ꯀꯩꯒꯤꯅꯣ ꯅꯈꯣꯏꯅ ꯁꯥꯁꯤꯡꯕꯨ ꯍꯥꯠ ꯍꯥꯠꯇꯨꯅ ꯆꯥꯔꯤꯕ? ꯃꯐꯝ ꯑꯁꯤꯗ ꯂꯥꯛꯄ ꯅꯈꯣꯏꯒꯨꯝꯕ ꯀꯌꯥ ꯎꯃꯪ ꯑꯁꯤꯒꯤ ꯁꯥꯁꯤꯡꯕꯨ ꯍꯥꯠꯅꯅꯕ ꯍꯣꯠꯅꯩ꯫" ꯄꯨꯔꯦꯟ ꯂꯥꯏꯖꯕꯨ ꯑꯍꯥꯟꯕ ꯎꯕꯃꯛꯇꯗ ꯃꯥꯒꯤ ꯊꯃꯣꯏꯗ ꯀꯔꯤꯅꯣꯃ ꯐꯥꯎꯈ꯭ꯔꯕꯅꯤ꯫ ꯄꯨꯔꯦꯟꯅ, "ꯑꯩ ꯋꯥ ꯍꯥꯏꯒꯦ꯫ ꯑꯩ ꯊꯪꯅꯕ ꯂꯩꯄꯥꯛ ꯑꯁꯤꯒꯤ ꯅꯤꯡꯊꯧꯅꯤ꯫ ꯃꯐꯝ ꯑꯁꯤꯗꯒꯤ ꯁꯥ ꯍꯥꯠꯄ ꯌꯥꯔꯣꯏ ꯍꯥꯏꯕꯗ ꯑꯩ ꯌꯥꯔꯒꯦ꯫ ꯑꯗꯨꯕꯨ ꯋꯥꯐꯝ ꯑꯃꯗꯤ ꯅꯪꯅ ꯌꯥꯕ ꯇꯥꯏ꯫" "ꯀꯔꯤ ꯋꯥꯐꯝ?" "ꯅꯍꯥꯛ ꯑꯩꯈꯣꯏꯒ ꯄꯨꯟꯅ ꯀꯣꯅꯨꯡꯗ ꯆꯠꯈ꯭ꯔꯁꯤ꯫ ꯎꯃꯪ ꯑꯁꯤꯗ ꯅꯇꯣꯝꯇ ꯂꯩꯒꯗꯕꯒꯤ ꯁꯔꯨꯛ ꯀꯣꯅꯨꯡꯗ ꯃꯤ ꯃꯌꯥꯝ ꯑꯃꯒ ꯂꯩꯔꯨꯔꯁꯤ꯫ ꯋꯥꯐꯝ ꯑꯁꯤꯗ ꯅꯍꯥꯛꯅ ꯌꯥꯕ ꯇꯥꯔꯒꯗꯤ ꯑꯩꯅ ꯎꯃꯪ ꯑꯁꯤꯗꯒꯤ ꯖꯤꯕ ꯄꯥꯟꯕ ꯑꯃꯠꯇ ꯍꯥꯠꯂꯣꯏ꯫ ꯀꯔꯤꯒꯨꯝꯕ ꯅꯍꯥꯛꯅ ꯌꯥꯗ꯭ꯔꯒꯗꯤ ꯑꯩꯅ ꯎꯃꯪ ꯑꯁꯤꯗꯒꯤ ꯁꯥ ꯃꯌꯥꯝ ꯑꯃ ꯍꯥꯠꯇꯨꯅ ꯄꯨꯈꯤꯒꯅꯤ꯫" ꯂꯥꯏꯖ ꯃꯍꯥꯛ ꯃꯄꯥꯟꯒꯤ ꯁꯪꯁꯥꯔꯗ ꯆꯠꯅꯤꯡꯏ꯫ ꯇꯥꯏꯕꯪꯒꯤ ꯆꯠꯅꯕꯤ ꯀꯔꯤꯅꯣ ꯍꯥꯏꯕ ꯈꯪꯅꯤꯡꯏ꯫ ꯃꯔꯝ ꯑꯁꯤꯅ ꯅꯤꯡꯊꯧ ꯄꯨꯔꯦꯟꯒꯤ ꯋꯥꯗꯨ ꯃꯍꯥꯛꯅ ꯏꯔꯥꯏ ꯂꯥꯏꯅ ꯌꯥꯔꯛꯂꯝꯃꯤ꯫ ꯑꯁꯨꯝꯅ ꯅꯤꯡꯊꯧ ꯄꯨꯔꯦꯟꯅ ꯂꯥꯏꯖꯕꯨ ꯃꯈꯣꯏꯒꯤ ꯅꯤꯡꯊꯧ ꯀꯣꯅꯨꯡꯗ ꯄꯨꯔꯛꯂꯝꯃꯤ꯫ ꯎꯃꯪꯗꯒꯤ ꯅꯨꯄꯤ ꯑꯃ ꯅꯤꯡꯊꯧꯅ ꯄꯨꯗꯨꯅ ꯂꯥꯛꯂꯦ ꯇꯥꯕꯗ ꯇꯝꯐꯥꯗꯣ ꯌꯥꯝꯅ ꯁꯥꯎꯅꯤꯡꯂꯝꯃꯤ꯫ ꯑꯗꯨꯕꯨ ꯁꯥꯎꯅꯤꯡꯂꯕꯁꯨ ꯃꯄꯥꯟ ꯊꯣꯛꯅ ꯎꯠꯊꯣꯛꯂꯝꯗꯦ꯫ ꯑꯗꯨꯕꯨ ꯃꯅꯨꯡꯗꯗꯤ ꯃꯍꯥꯛ ꯌꯥꯝꯅ ꯁꯥꯎꯅꯤꯡꯂꯝꯃꯤ꯫ ꯂꯩꯃꯁꯨ ꯁꯥꯎꯅꯤꯡꯕꯗꯤ ꯐꯥꯎꯔꯝꯃꯤ, ꯑꯗꯨꯕꯨ ꯃꯆꯥꯒꯤ ꯑꯄꯥꯝꯕꯗ ꯃꯍꯥꯛ ꯀꯔꯤꯃꯠꯇ ꯌꯦꯠꯂꯝꯗꯦ꯫ ꯑꯗꯨꯕꯨ ꯂꯩꯃ ꯂꯥꯏꯖꯕꯨꯗꯤ ꯃꯍꯥꯛꯅ ꯅꯨꯡꯁꯤꯔꯝꯗꯦ꯫ ꯄꯨꯔꯦꯟꯅ ꯂꯥꯏꯖꯕꯨ ꯃꯅꯥꯏ ꯅꯨꯄꯤ ꯑꯃꯗ ꯁꯤꯟꯅꯗꯨꯅ ꯐꯖꯅ ꯇꯥꯛꯄꯤ ꯇꯝꯕꯤꯍꯜꯂꯝꯃꯤ꯫ ꯇꯥꯛꯄꯤ ꯇꯝꯕꯤꯕ ꯃꯌꯥꯝꯗꯨ ꯂꯥꯏꯖꯗꯤ ꯈꯪꯗꯕꯅ ꯏꯅꯧ ꯅꯧꯅ ꯊꯣꯛꯂꯝꯃꯤ, ꯑꯗꯨꯒ ꯍꯔꯥꯎꯕꯁꯨ ꯌꯥꯝꯅ ꯍꯔꯥꯎꯖꯔꯝꯃꯤ꯫ ꯑꯁꯨꯝꯅ ꯃꯇꯝ ꯈꯔ ꯍꯧꯈꯤꯕꯅ ꯂꯥꯏꯖ ꯃꯐꯝ ꯑꯁꯤꯒꯤ ꯆꯠꯅꯕꯤ ꯈꯔ ꯃꯈꯩꯗꯤ ꯈꯪꯕ ꯍꯧꯔꯛꯂꯝꯃꯤ꯫ ꯂꯥꯏꯖꯒꯤ ꯏꯆꯝ ꯆꯝꯖꯕ ꯃꯇꯧꯗ ꯅꯤꯡꯊꯧ ꯄꯨꯔꯦꯟꯅ ꯂꯥꯏꯖꯕꯨ ꯌꯥꯝꯅ ꯅꯨꯡꯁꯤꯔꯝꯃꯤ꯫ ꯑꯗꯨꯒ ꯂꯥꯏꯖꯅꯁꯨ ꯅꯤꯡꯊꯧ ꯄꯨꯔꯦꯟꯕꯨ ꯃꯥꯒꯤ ꯊꯃꯣꯏꯗ ꯈꯟꯖꯔꯝꯃꯤ꯫ ꯑꯗꯨꯕꯨ ꯑꯅꯤꯃꯛ ꯊꯃꯣꯏꯒꯤ ꯋꯥꯗꯤ ꯑꯃꯠꯇ ꯍꯥꯏꯗꯣꯛꯅꯔꯝꯗꯦ꯫ ꯅꯣꯡꯃ ꯀꯣꯅꯨꯡꯒꯤ ꯂꯩꯀꯣꯜꯗꯅꯤ꯫ ꯂꯥꯏꯖꯒ ꯅꯤꯡꯊꯧ ꯄꯨꯔꯦꯟꯒꯗꯨ ꯐꯝꯃꯤꯟꯅꯗꯨꯅ ꯋꯥꯔꯤ ꯁꯥꯔꯝꯃꯤ꯫ ꯅꯤꯡꯊꯧ ꯄꯨꯔꯦꯟꯅ ꯂꯥꯏꯖꯒꯤ ꯃꯃꯤꯡ ꯑꯃꯁꯨ ꯊꯣꯟꯕꯤꯔꯝꯃꯤ, ꯆꯅꯨ ꯍꯥꯏꯗꯨꯅ꯫ "ꯆꯅꯨ, ꯑꯩꯍꯥꯛ ꯅꯪꯒꯤ ꯄꯨꯟꯁꯤ ꯋꯥꯔꯤꯕꯨ ꯈꯪꯅꯤꯡꯏ꯫ ꯅꯍꯥꯛꯅ ꯃꯇꯧ ꯀꯔꯝꯅ ꯎꯃꯪ ꯑꯗꯨꯗ ꯂꯩꯔꯛꯈꯤꯕꯅꯣ ꯍꯥꯏꯕꯗꯣ꯫" "ꯏꯅꯤꯡꯊꯧ, ꯑꯩ ꯀꯝꯗꯧꯅ ꯎꯃꯪ ꯑꯗꯨꯗ ꯂꯩꯔꯛꯈꯤꯕꯅꯣ ꯍꯥꯏꯕ ꯑꯩ ꯈꯪꯗꯦ꯫ ꯑꯩꯅ ꯋꯥꯈꯜ ꯇꯥꯔꯛꯄꯗ ꯁꯥ ꯀꯩꯁꯤꯡꯒ ꯄꯨꯟꯅ ꯂꯩꯔꯝꯃꯤ꯫ ꯑꯩꯒꯤꯗꯤ ꯎꯃꯪ ꯑꯗꯨꯗ ꯂꯩꯔꯤꯕ ꯁꯥꯁꯤꯡ ꯑꯗꯨꯅ ꯑꯩꯒꯤ ꯄꯨꯝꯅꯃꯛꯅꯤ꯫ ꯑꯩ ꯂꯩꯇ꯭ꯔꯕ ꯃꯇꯝ ꯑꯁꯤꯗ ꯃꯈꯣꯏꯅ ꯀꯔꯝꯅ ꯂꯩꯔꯝꯒꯅꯤ?" "ꯆꯅꯨ, ꯅꯪꯕꯨ ꯀꯣꯅꯨꯡ ꯑꯁꯤꯗ ꯂꯩꯕꯁꯤꯕꯨ ꯅꯨꯡꯉꯥꯏꯇꯕ꯭ꯔꯥ?" "ꯏꯅꯤꯡꯊꯧ, ꯑꯗꯨꯝꯅ ꯀꯩꯒꯤ ꯍꯥꯏꯕꯤꯔꯤꯕꯅꯣ? ꯃꯐꯝ ꯑꯁꯤꯗ ꯑꯩꯅ ꯂꯩꯕ ꯐꯪꯕꯗꯤ ꯑꯩꯒꯤ ꯈ꯭ꯋꯥꯏꯗꯒꯤ ꯂꯥꯏꯕꯛ ꯐꯕꯅꯤ꯫ ꯑꯩꯅ ꯈꯪꯗꯕ ꯇꯥꯏꯕꯪ ꯑꯁꯤꯒꯤ ꯆꯠꯅꯕꯤ ꯃꯌꯥꯝ ꯑꯃ ꯈꯪꯕ ꯉꯝꯖꯔꯦ꯫ ꯑꯩꯅ ꯍꯩꯇꯕ ꯀꯌꯥ ꯑꯃꯁꯨ ꯍꯩꯍꯟꯕꯤꯔꯦ꯫ ꯑꯩꯅ ꯎꯃꯪ ꯑꯗꯨꯗ ꯁꯨꯝ ꯂꯩꯔꯕꯗꯤ ꯇꯥꯏꯕꯪ ꯃꯤꯑꯣꯏꯕꯁꯤꯡꯅ ꯇꯧꯔꯤꯕ, ꯄꯥꯡꯊꯣꯛꯂꯤꯕ ꯁꯤꯟꯊꯥ ꯃꯌꯥꯝ ꯑꯁꯦ ꯀꯔꯤꯅꯣ ꯍꯥꯏꯕ ꯈꯪꯂꯝꯂꯣꯏ꯫ ꯍꯧꯖꯤꯛꯇꯤ ꯑꯩꯅ ꯈꯪꯗꯕ, ꯎꯗꯕ ꯀꯌꯥ ꯑꯃꯁꯨ ꯎꯍꯟꯕꯤꯔꯦ꯫ ꯑꯗꯨꯕꯨ ꯏꯅꯤꯡꯊꯧ, ꯃꯁꯤ ꯐꯅ ꯑꯣꯏꯗꯨꯅꯁꯨ ꯑꯩ ꯑꯩꯒꯤ ꯍꯧꯔꯛꯐꯝ ꯑꯣꯏꯔꯤꯕ ꯎꯃꯪ ꯑꯗꯨꯗ ꯑꯃꯨꯛ ꯆꯠꯄ ꯄꯥꯝꯃꯤ꯫ ꯑꯩ ꯑꯩꯒꯤ ꯁꯥꯁꯤꯡ ꯑꯗꯨꯕꯨꯗꯤ ꯅꯨꯃꯤꯠ ꯈꯨꯗꯤꯡꯒꯤ ꯅꯤꯡꯁꯤꯡꯏ꯫" "ꯃꯇꯝ ꯈꯔꯗꯤ ꯃꯐꯝ ꯑꯁꯤꯗ ꯑꯗꯨꯃꯛ ꯂꯩꯈꯤꯁꯤ꯫ ꯃꯗꯨꯒꯤ ꯃꯇꯨꯡꯗ ꯑꯩꯅ ꯅꯪꯕꯨ ꯁꯣꯏꯗꯅ ꯎꯃꯪꯗ ꯆꯠꯍꯟꯒꯅꯤ꯫" ꯃꯈꯣꯏ ꯑꯅꯤꯅ ꯐꯝꯃꯤꯟꯅꯗꯨꯅ ꯋꯥꯔꯤ ꯁꯥꯟꯅꯕ ꯑꯗꯨ ꯎꯕꯗ ꯇꯝꯐꯥ ꯑꯗꯨ ꯌꯥꯝꯅ ꯀꯜꯂꯛꯄ ꯐꯥꯎꯔꯝꯃꯤ꯫ ꯈꯣꯏꯗꯧꯁꯨ ꯌꯥꯝꯅ ꯁꯥꯎꯅꯤꯡꯂꯝꯃꯤ꯫ ꯇꯝꯐꯥ ꯃꯍꯥꯔꯥꯅꯤ ꯂꯩꯃꯒꯤ ꯃꯅꯥꯛꯇ ꯆꯪꯗꯨꯅ ꯄꯥꯎ ꯄꯨꯝꯕ ꯇꯝꯂꯝꯃꯤ꯫ ꯌꯥꯝꯅ ꯍꯦꯟꯖꯤꯟ ꯍꯦꯟꯖꯤꯟꯅꯁꯨ ꯇꯝꯂꯝꯃꯤ꯫ ꯄꯥꯎꯁꯤꯡ ꯑꯗꯨ ꯇꯥꯕꯗ ꯂꯩꯃ ꯌꯥꯝꯅ ꯁꯥꯎꯅꯤꯡꯂꯝꯃꯤ, ꯑꯗꯨꯕꯨ ꯃꯍꯥꯛ ꯃꯆꯥꯅꯨꯄꯥꯗꯗꯤ ꯂꯥꯏꯖꯕꯨ ꯌꯥꯅꯤꯡꯗꯦ ꯍꯥꯏꯗꯨꯅ ꯋꯥꯍꯩ ꯑꯃꯠꯇ ꯍꯥꯏꯔꯝꯗꯦ꯫ ꯄꯨꯔꯦꯟ ꯂꯩꯇꯕ ꯇꯥꯟꯖꯥ ꯌꯦꯡꯗꯨꯅ ꯇꯝꯐꯥꯅ ꯂꯥꯏꯖꯕꯨ ꯃꯤꯅꯥꯏꯒꯨꯝꯅ ꯁꯤꯖꯤꯟꯅꯔꯝꯃꯤ꯫ ꯏꯆꯝ ꯆꯝꯖꯕꯤ ꯂꯥꯏꯖ ꯑꯗꯨ ꯇꯝꯐꯥꯅ ꯍꯥꯏꯕꯁꯨ ꯑꯗꯨꯃꯛ ꯏꯟꯖꯔꯝꯃꯤ꯫ ꯇꯝꯐꯥ ꯂꯥꯏꯖꯕꯨ ꯀꯧꯗꯨꯅ, "ꯆꯅꯨ, ꯅꯪ ꯁꯤꯗ ꯑꯃꯨꯛꯇ ꯂꯥꯎ꯫" ꯂꯥꯏꯖꯅ, "ꯀꯩ ꯍꯥꯏꯒꯦ ꯏꯆꯦ?" "ꯑꯩꯒꯤ ꯀꯥꯗꯣ ꯌꯥꯝꯅ ꯃꯣꯠꯍꯧꯕꯅꯤ꯫ ꯑꯗꯣ ꯁꯤꯠ ꯅꯥꯟꯅ ꯑꯃꯨꯛꯇ ꯂꯣꯏꯁꯤꯜꯂꯨꯆꯣ꯫ ꯐꯖꯅ ꯂꯣꯏꯁꯤꯜꯂꯝꯒꯗꯕꯅꯤ꯫ ꯑꯃꯣꯠꯄ ꯃꯆꯦꯠ ꯑꯃꯠꯇ ꯂꯩꯍꯜꯂꯝꯕ ꯌꯥꯔꯣꯏꯀꯣ꯫" "ꯍꯣꯏ ꯏꯆꯦ꯫" "ꯑꯗꯨꯒꯅꯦ, ꯊꯕꯛꯇꯨ ꯂꯣꯏꯕꯒ ꯏꯅꯤꯡꯊꯧꯒꯤ ꯏꯔꯨꯖꯅꯅꯕ ꯏꯁꯤꯡ ꯑꯁꯥꯕ ꯂꯨꯝꯒꯗꯕꯅꯤ꯫ ꯏꯅꯤꯡꯊꯧꯒꯤ ꯏꯁꯤꯡ ꯑꯁꯥꯕ ꯍꯦꯛ ꯍꯦꯛ ꯂꯨꯝꯕ ꯅꯨꯄꯤꯗꯣ ꯃꯁꯥ ꯉꯝꯗꯦ ꯍꯥꯏꯗꯨꯅ ꯃꯌꯨꯝꯗ ꯍꯟꯈ꯭ꯔꯦ꯫" ꯋꯥꯐꯝ ꯑꯁꯤꯗꯁꯨ ꯂꯥꯏꯖꯗꯨ ꯍꯣꯏ ꯍꯥꯏꯗꯨꯅ ꯈꯨꯝꯂꯛꯂꯝꯃꯤ꯫ ꯑꯁꯨꯝꯅ ꯂꯥꯏꯖ ꯇꯝꯐꯥꯒꯤ ꯑꯃꯣꯠꯄ ꯀꯥ ꯑꯗꯨꯕꯨ ꯁꯤꯠ ꯅꯥꯟꯅ ꯂꯣꯏꯁꯤꯜꯂꯝꯃꯤ꯫ ꯂꯣꯏꯁꯤꯟꯕ ꯂꯣꯏꯗꯨꯅ ꯅꯤꯡꯊꯧꯒꯤ ꯏꯔꯨꯖꯅꯅꯕ ꯏꯁꯤꯡ ꯑꯁꯥꯕ ꯑꯃꯨꯛ ꯂꯨꯝꯂꯝꯃꯤ꯫ ꯂꯥꯏꯖꯅ ꯎꯗ꯭ꯔꯤꯉꯩ ꯂꯥꯏꯖꯅ ꯂꯨꯝꯕ ꯏꯁꯤꯡ ꯑꯁꯥꯕ ꯑꯗꯨꯗ ꯇꯝꯐꯥꯅ ꯀꯔꯤꯅꯣꯃ ꯍꯥꯞꯆꯤꯜꯂꯝꯃꯤ꯫ ꯑꯁꯨꯝꯅ ꯂꯥꯏꯖꯅ ꯂꯨꯝꯕ ꯏꯁꯤꯡ ꯑꯁꯥꯕ ꯑꯗꯨꯅ ꯅꯤꯡꯊꯧ ꯄꯨꯔꯦꯟꯗꯨ ꯏꯔꯨ ꯂꯨꯖꯊꯣꯛꯂꯝꯃꯤ꯫ ꯑꯗꯨꯕꯨ ꯏꯔꯨꯖꯕ ꯍꯦꯛ ꯂꯣꯏꯕꯒ ꯃꯥꯒꯤ ꯃꯅꯒꯟꯗ ꯀꯔꯤꯅꯣ ꯈꯪꯗꯕ ꯃꯔꯤꯛ ꯃꯔꯤꯛ ꯃꯌꯥꯝ ꯑꯃ ꯇꯧꯗꯨꯅ ꯌꯥꯝꯅ ꯅꯥꯕ ꯐꯥꯎꯔꯝꯃꯤ꯫ ꯃꯅꯒꯟꯗ ꯅꯠꯇꯅ ꯃꯈꯨꯠ ꯃꯁꯥꯁꯤꯡ ꯑꯗꯨꯁꯨ ꯂꯣꯏꯅ ꯇꯧꯔꯛꯂꯝꯃꯤ꯫ ꯇꯧꯔꯛꯂꯤꯕ ꯃꯑꯣꯡꯗꯨꯗ ꯅꯤꯡꯊꯧ ꯄꯨꯔꯦꯟ ꯌꯥꯝꯅ ꯉꯛꯂꯝꯃꯤ꯫ ꯑꯗꯨꯒ ꯀꯣꯅꯨꯡꯗ ꯂꯩꯔꯤꯕ ꯃꯤ ꯄꯨꯝꯕ ꯃꯅꯥꯏ ꯊꯥꯗꯨꯅ ꯂꯣꯏꯅ ꯀꯧꯁꯤꯜꯂꯝꯃꯤ꯫ ꯅꯤꯡꯊꯧ ꯄꯨꯔꯦꯟ ꯁꯥꯎꯅ ꯃꯅꯥꯏꯁꯤꯡ ꯑꯗꯨꯗ ꯑꯣꯟꯁꯤꯟꯗꯨꯅ, "ꯅꯈꯣꯏ ꯀꯅꯥꯅ ꯉꯁꯤ ꯑꯩꯒꯤ ꯏꯔꯨꯖꯅꯅꯕ ꯏꯁꯤꯡ ꯑꯁꯥꯕ ꯂꯨꯝꯃꯤ ꯍꯥꯏꯌꯨ?" ꯃꯅꯥꯏꯁꯤꯡ ꯑꯗꯨ "ꯑꯩꯗꯤ ꯂꯨꯝꯗꯦ, ꯑꯩꯗꯤ ꯂꯨꯝꯗꯦ" ꯍꯥꯏꯗꯨꯅ ꯈꯨꯝꯅꯔꯛꯏ꯫ ꯄꯨꯔꯦꯟꯒꯤ ꯃꯃꯥ ꯂꯩꯃꯅ ꯄꯥꯈꯠꯈ꯭ꯔꯗꯨꯅ, "ꯏꯃꯥꯒꯤ ꯄꯨꯔꯦꯟ, ꯀꯔꯤꯅꯣ ꯅꯪꯒꯤ ꯅꯁꯥꯗ, ꯅꯈꯨꯠ ꯅꯁꯥꯗ ꯇꯧꯔꯤꯕ ꯃꯌꯥꯝ ꯑꯗꯨꯕꯣ? ꯉꯁꯤꯁꯤꯕꯨ ꯏꯆꯥꯕꯨ ꯀꯩꯗꯧꯔꯨꯔꯒꯦ?" "ꯏꯃꯥ, ꯑꯩꯅ ꯏꯔꯨꯖꯕ ꯂꯣꯏꯕꯒ ꯇꯧꯔꯛꯂꯤꯕꯅꯤ꯫ ꯃꯁꯤ ꯀꯅꯥ ꯑꯃꯅ ꯑꯩꯒꯤ ꯏꯔꯨꯖꯅꯅꯕ ꯏꯁꯤꯡꯗ ꯀꯔꯤꯒꯨꯝꯕ ꯑꯃ ꯍꯥꯞꯆꯤꯟꯕ ꯃꯥꯜꯂꯤ꯫" "ꯀꯔꯤ ꯍꯥꯏꯕ? ꯂꯩꯃ ꯑꯩꯒꯤ ꯏꯇꯤꯛ ꯈꯪꯗꯕ ꯁꯥꯏ, ꯑꯁꯨꯛ ꯂꯥꯛꯆꯕ!" ꯇꯝꯐꯥꯅ ꯐꯠ ꯍꯥꯏꯔꯛꯂꯝꯃꯤ꯫ "ꯏꯃꯥ ꯃꯍꯥꯔꯥꯅꯤ, ꯉꯁꯤꯒꯤ ꯏꯅꯤꯡꯊꯧꯒꯤ ꯏꯔꯨꯖꯅꯅꯕ ꯏꯁꯤꯡ ꯑꯗꯣ ꯆꯅꯨꯅ ꯂꯨꯝꯈꯤꯕꯅꯤ꯫" ꯄꯨꯔꯦꯟ ꯉꯛꯅ, "ꯀꯔꯤ ꯍꯥꯏꯕ? ꯆꯅꯨ, ꯇꯝꯐꯥꯅ ꯍꯥꯏꯔꯤꯕꯁꯤ ꯑꯁꯦꯡꯕꯔꯥ?" ꯆꯅꯨ ꯇꯞꯅ, "ꯑꯁꯦꯡꯕꯅꯤ ꯏꯅꯤꯡꯊꯧ, ꯉꯁꯤꯒꯤ ꯏꯁꯤꯡ ꯑꯁꯥꯕꯗꯣ ꯑꯩꯅ ꯂꯨꯝꯖꯕꯅꯤ꯫ ꯑꯗꯨꯕꯨ ꯏꯅꯤꯡꯊꯧ, ꯑꯩꯍꯥꯛꯇꯤ ꯏꯁꯤꯡ ꯑꯁꯤꯗ ꯀꯔꯤꯁꯨ ꯍꯥꯞꯈꯤꯕ ꯂꯩꯇꯦ꯫" ꯂꯩꯃ ꯁꯥꯎꯅ ꯃꯅꯥꯏꯁꯤꯡ ꯑꯗꯨꯗ ꯂꯥꯎꯔꯛꯂꯝꯃꯤ꯫ "ꯅꯈꯣꯏ ꯀꯅꯥ ꯀꯅꯥ ꯂꯩ? ꯂꯩꯕꯥꯛ ꯑꯁꯤꯗ ꯂꯩꯕ ꯑꯈꯪ ꯑꯍꯩ, ꯑꯃꯥꯏꯕ ꯑꯃꯥꯏꯕꯤ ꯄꯨꯝꯕ ꯈꯨꯗꯛꯇ ꯀꯣꯅꯨꯡ ꯑꯁꯤꯗ ꯄꯨꯗꯨꯅ ꯂꯥꯛꯀꯗꯕꯅꯤ꯫" ꯋꯥꯗꯨ ꯍꯥꯏꯔꯒ ꯂꯩꯔꯝꯂꯤꯕ ꯃꯅꯥꯏꯁꯤꯡ ꯑꯗꯨ ꯂꯣꯏꯅ ꯆꯠꯍꯟꯈ꯭ꯔꯦ꯫ ꯂꯩꯃ ꯆꯅꯨꯗ ꯑꯣꯟꯁꯤꯟꯗꯨꯅ ꯁꯥꯎꯅ, "ꯅꯪꯃꯛꯅ ꯍꯧꯔꯛꯐꯝ ꯃꯁꯛ ꯈꯪꯗꯕꯁꯨ ꯁꯥꯏ꯫ ꯉꯁꯤꯗꯤ ꯂꯩꯃ ꯑꯩꯒꯤ ꯏꯇꯤꯛ ꯈꯪꯍꯟꯕ ꯇꯥꯔꯦꯗꯅ꯫ ꯅꯪꯕꯨ ꯎꯃꯪ ꯑꯗꯨꯗꯒꯤ ꯄꯨꯔꯛꯇꯨꯅ ꯃꯐꯝ ꯑꯁꯤꯗ ꯊꯝꯈꯤꯕ ꯀꯣꯅꯨꯡ ꯑꯁꯤꯒꯤ ꯅꯤꯡꯊꯧꯕꯨ ꯍꯥꯠꯅꯅꯕ ꯍꯣꯠꯅꯕ꯫" ꯆꯅꯨ ꯀꯞꯇꯨꯅ ꯃꯥꯅ ꯇꯧꯗꯦ ꯍꯥꯏꯅ ꯍꯥꯏꯖꯔꯝꯃꯤ꯫ ꯑꯗꯨꯕꯨ ꯂꯩꯃꯗꯤ ꯌꯥꯝꯅ ꯁꯥꯎꯈꯤꯔꯝꯃꯤ꯫ "ꯀꯔꯤꯒꯨꯝꯕ ꯉꯁꯤꯒꯤ ꯃꯅꯨꯡꯗ ꯑꯩꯒꯤ ꯏꯆꯥ ꯑꯁꯤꯅ ꯐꯔꯛꯂꯕꯗꯤ ꯐꯩ, ꯀꯔꯤꯒꯨꯝꯕ ꯐꯠꯇ꯭ꯔꯕꯗꯤ ꯅꯪꯕꯨ ꯑꯩꯅ ꯍꯤꯡꯅ ꯎꯃꯪꯗ ꯁꯥ ꯀꯩꯁꯤꯡꯒꯤ ꯃꯆꯤꯟꯖꯥꯛ ꯑꯣꯏꯅꯅꯕ ꯊꯥꯒꯅꯤ꯫ ꯅꯈꯣꯏ ꯀꯅꯥ ꯀꯅꯥ ꯂꯩ? ꯃꯁꯤꯒꯤ ꯅꯨꯄꯤ ꯑꯁꯦ ꯀꯥ ꯑꯃꯗ ꯊꯣꯡ ꯂꯣꯟꯁꯤꯟꯗꯨꯅ ꯊꯝꯃꯨ꯫" ꯆꯅꯨꯕꯨ ꯃꯅꯥꯏꯁꯤꯡ ꯑꯗꯨꯅ ꯐꯥꯗꯨꯅ ꯄꯨꯊꯣꯛꯈꯤꯔꯝꯃꯤ꯫ ꯂꯩꯃꯁꯨ ꯁꯥꯎꯅ ꯃꯆꯥꯒꯤ ꯀꯥꯗꯒꯤ ꯊꯣꯛꯈꯤꯔꯝꯃꯤ꯫ ꯇꯧꯔꯤꯕ ꯃꯑꯣꯡꯗꯨꯗ ꯇꯝꯐꯥꯗꯤ ꯌꯥꯝꯅ ꯍꯔꯥꯎꯖꯔꯝꯃꯤ꯫ ꯅꯤꯡꯊꯧ ꯄꯨꯔꯦꯟ ꯆꯠꯀꯦ ꯍꯥꯏꯅ ꯇꯧꯔꯤꯕ ꯇꯝꯐꯥꯗ ꯑꯣꯟꯁꯤꯟꯗꯨꯅ ꯍꯥꯏꯔꯛꯏ, "ꯉꯥꯏꯈꯣ ꯇꯝꯐꯥ, ꯀꯔꯤ ꯍꯥꯏꯕꯤꯒꯗꯕꯅꯣ ꯏꯅꯤꯡꯊꯧ?" "ꯑꯩꯅ ꯆꯅꯨꯕꯨ ꯊꯥꯖꯩ꯫ ꯃꯥꯅ ꯑꯁꯤꯒꯨꯝꯕ ꯑꯁꯦ ꯇꯧꯒꯗꯕ ꯅꯠꯇꯦ꯫" "ꯑꯣ, ꯏꯅꯤꯡꯊꯧꯒꯤꯁꯤꯗꯤ ꯑꯩꯕꯨ ꯆꯤꯡꯅꯩ ꯃꯁꯤꯔꯥ?" "ꯅꯪꯕꯨ ꯆꯤꯡꯅꯩ ꯍꯥꯏꯕꯗꯤ ꯅꯠꯇꯦ꯫ ꯏꯆꯝ ꯆꯝꯖꯕꯤ ꯆꯅꯨꯗ ꯉꯁꯤ ꯇꯥꯔꯤꯕ ꯑꯋꯥꯕ ꯑꯁꯦ, ꯃꯁꯤꯗ ꯆꯦꯟꯅꯕ ꯃꯤꯁꯛ ꯄꯨꯝꯕ ꯅꯤꯡꯊꯧ ꯑꯩꯅ ꯂꯦꯝꯅ ꯊꯥꯔꯣꯏ꯫ ꯃꯁꯦ ꯅꯪꯁꯨ ꯈꯪꯖꯤꯟꯕ ꯐꯩ꯫" ꯇꯝꯐꯥ ꯃꯥꯅ ꯇꯧꯕꯅꯤꯅ ꯈꯨꯝꯐꯝꯁꯨ ꯈꯪꯗꯦ, ꯃꯇꯣꯝꯇ ꯏꯀꯥꯏꯕꯁꯨ ꯐꯥꯎꯖꯔꯝꯃꯤ꯫ ꯇꯝꯐꯥ ꯇꯧꯐꯝ ꯈꯪꯗꯅ ꯅꯤꯡꯊꯧꯒꯤ ꯀꯥ ꯑꯗꯨꯗꯒꯤ ꯌꯥꯝꯅ ꯁꯥꯎꯅ ꯊꯣꯛꯈꯤꯔꯝꯃꯤ꯫ ꯂꯩꯄꯥꯛ ꯑꯁꯤꯒꯤ ꯑꯈꯪ ꯑꯍꯩ ꯃꯌꯥꯝ ꯑꯃ ꯀꯧꯗꯨꯅ ꯄꯨꯔꯦꯟꯕꯨ ꯌꯦꯡꯍꯜꯂꯝꯃꯤ꯫ ꯃꯔꯥꯏꯕꯛ ꯐꯕ ꯍꯥꯏꯒꯗ꯭ꯔꯥ, ꯅꯤꯡꯊꯧ ꯄꯨꯔꯦꯜꯒꯤ ꯑꯅꯥꯕꯗꯨ ꯐꯔꯛꯂꯝꯃꯤ꯫ ꯃꯆꯥꯒꯤ ꯑꯅꯥꯕ ꯐꯔꯛꯄꯗꯨꯗ ꯂꯩꯃꯗꯤ ꯌꯥꯝꯅ ꯍꯔꯥꯎꯖꯔꯝꯃꯤ꯫ ꯑꯗꯨꯕꯨ ꯇꯝꯐꯥꯗꯤ ꯌꯥꯝꯅ ꯁꯥꯎꯅꯤꯡꯂꯝꯃꯤ꯫ ꯆꯅꯨꯅ ꯂꯩꯔꯤꯕ ꯀꯥ ꯑꯗꯨꯗ ꯃꯍꯥꯔꯥꯅꯤ ꯂꯩꯃꯗꯨ ꯆꯪꯂꯛꯇꯨꯅ, "ꯆꯅꯨ, ꯉꯁꯤꯗꯤ ꯑꯩꯍꯥꯛ ꯅꯉꯣꯟꯗ ꯋꯥ ꯈꯔ ꯍꯥꯏꯒꯦ꯫ ꯑꯩꯒꯤ ꯏꯆꯥꯒꯤ ꯂꯥꯏꯕꯛ ꯐꯕ ꯍꯥꯏꯒꯗ꯭ꯔꯥ, ꯅꯪꯒꯤ ꯂꯥꯏꯕꯛ ꯐꯕ ꯍꯥꯏꯒꯗ꯭ꯔꯥ, ꯑꯩꯒꯤ ꯏꯆꯥ ꯑꯗꯣ ꯍꯧꯖꯤꯛꯇꯤ ꯀꯔꯤꯁꯨ ꯇꯧꯗ꯭ꯔꯦ꯫" ꯅꯤꯡꯊꯧ ꯄꯨꯔꯦꯟ ꯐꯔꯦ ꯍꯥꯏꯕꯗꯨꯗ ꯆꯅꯨꯗꯨ ꯌꯥꯝꯅ ꯍꯔꯥꯎꯖꯔꯝꯃꯤ꯫ ꯂꯩꯃꯅ, "ꯑꯗꯨꯕꯨ ꯑꯩꯅ ꯅꯪꯕꯨꯗꯤ ꯑꯃꯨꯛ ꯍꯟꯅ ꯊꯥꯖꯕ ꯉꯝꯂꯔꯣꯏ꯫" "ꯏꯃꯥ ꯃꯍꯥꯔꯥꯅꯤ, ꯑꯩꯅ ꯍꯥꯏꯖꯔꯤꯕꯁꯦ ꯑꯁꯦꯡꯕꯅꯤ꯫ ꯑꯩꯅ ꯏꯅꯤꯡꯊꯧꯒꯤ ꯏꯁꯤꯡ ꯑꯗꯨꯗ ꯀꯔꯤꯁꯨ ꯍꯥꯞꯆꯤꯟꯈꯤꯕ ꯂꯩꯇꯦ꯫ ꯀꯔꯤꯒꯨꯝꯕ ꯑꯩꯅ ꯑꯗꯨꯒꯨꯝꯕ ꯊꯕꯛ ꯑꯗꯨ ꯇꯧꯔꯝꯕ ꯊꯣꯛꯂꯒꯗꯤ ꯑꯩꯅ ꯉꯁꯤ ꯋꯥꯁꯛꯂꯤ꯫ ꯑꯩꯍꯥꯛ ꯂꯥꯏꯊꯨꯡ ꯂꯥꯏꯅꯥ ꯄꯛꯇꯨꯅ ꯑꯩꯒꯤ ꯄꯨꯟꯁꯤ ꯑꯁꯦ ꯃꯥꯡꯈꯤꯕ ꯑꯣꯏꯔꯁꯅꯨ꯫" "ꯐꯔꯦ, ꯅꯪꯒꯤ ꯋꯥꯗꯨꯃꯗꯤ ꯑꯩ ꯊꯥꯖꯔꯒꯦ꯫ ꯑꯗꯨꯕꯨ ꯑꯩ ꯑꯩꯒꯤ ꯏꯆꯥꯅꯨꯄꯥꯕꯨ ꯂꯨꯍꯣꯡꯂꯒꯦ ꯍꯥꯏꯅ ꯈꯜꯂꯤ꯫ ꯑꯩꯒꯤ ꯏꯆꯥ ꯂꯨꯍꯣꯡꯗ꯭ꯔꯤꯉꯩ ꯅꯪ ꯍꯌꯦꯡꯃꯛ ꯀꯣꯅꯨꯡ ꯑꯁꯦ ꯊꯥꯗꯣꯛꯇꯨꯅ ꯆꯠꯈꯤꯒꯗꯕꯅꯤ꯫" "ꯏꯃꯥ ꯃꯍꯥꯔꯥꯅꯤ꯫" "ꯅꯪꯅ ꯑꯩꯒꯤ ꯏꯆꯥꯕꯨ ꯅꯨꯡꯁꯤ ꯍꯥꯏꯕ ꯑꯩ ꯈꯪꯏ꯫ ꯑꯩꯒꯤ ꯏꯆꯥꯅꯁꯨ ꯅꯪꯕꯨ ꯅꯨꯡꯁꯤ ꯍꯥꯏꯕ꯫ ꯑꯗꯨꯕꯨ ꯑꯩꯒꯤ ꯊꯃꯣꯏꯒꯤ ꯐꯤꯔꯦꯞꯇꯤ ꯇꯝꯐꯥꯕꯨ ꯑꯩꯒꯤ ꯏꯃꯧ ꯑꯣꯏꯒꯦ ꯍꯥꯏꯅ ꯂꯦꯞꯈ꯭ꯔꯦ꯫ ꯅꯍꯥꯛꯄꯨꯗꯤ ꯇꯝꯐꯥꯅ ꯑꯩꯒꯤ ꯏꯆꯥꯒꯤꯗꯃꯛ ꯍꯦꯟꯅ ꯃꯇꯤꯛ ꯆꯥꯏ꯫ ꯑꯁꯨꯝꯅ ꯑꯩꯅ ꯈꯟꯈ꯭ꯔꯦ꯫ ꯃꯔꯝ ꯑꯁꯤꯅ ꯅꯍꯥꯛ ꯍꯌꯦꯡꯃꯛ ꯀꯣꯅꯨꯡ ꯑꯁꯤ ꯊꯥꯗꯣꯛꯇꯨꯅ ꯆꯠꯈꯤꯒꯗꯕꯅꯤ꯫" ꯋꯥꯐꯝꯁꯤꯡ ꯑꯗꯨ ꯍꯥꯏꯔꯝꯂꯒ ꯂꯩꯃꯗꯨ ꯊꯣꯛꯈ꯭ꯔꯦ꯫ ꯆꯅꯨ ꯃꯍꯥꯛꯅ ꯅꯤꯡꯊꯧꯕꯨ ꯅꯨꯡꯁꯤꯖꯔꯕꯁꯨ ꯀꯔꯤꯁꯨ ꯇꯧꯕꯗꯤ ꯉꯝꯖꯔꯝꯗꯦ꯫ ꯃꯥꯒꯤ ꯋꯥꯈꯜꯗꯁꯨ ꯍꯌꯦꯡꯃꯛ ꯎꯃꯪꯗ ꯆꯠꯈ꯭ꯔꯒꯦ ꯍꯥꯏꯅ ꯈꯟꯈ꯭ꯔꯦ꯫ ꯅꯨꯃꯤꯠ ꯑꯁꯤꯒꯤ ꯅꯨꯃꯤꯗꯥꯡꯒꯤ ꯃꯇꯝꯗ ꯅꯤꯡꯊꯧ ꯄꯨꯔꯦꯜ ꯃꯃꯥꯒꯤ ꯃꯅꯥꯛꯇ ꯆꯪꯂꯛꯂꯝꯃꯤ꯫ "ꯏꯃꯥꯒꯤ ꯄꯨꯔꯦꯟ, ꯏꯃꯥꯒꯤ ꯅꯥꯛꯇ ꯆꯪꯂꯛꯄꯕꯨ ꯀꯔꯤ ꯍꯥꯏꯅꯤꯡꯕꯒꯦ?" "ꯏꯃꯥ, ꯉꯁꯤꯗꯤ ꯅꯆꯥ ꯏꯃꯥꯒꯤ ꯃꯐꯝꯗ ꯀꯔꯤꯒꯨꯝꯕ ꯑꯃꯇ ꯍꯥꯏꯖꯒꯦ꯫" "ꯀꯔꯤꯅꯣ ꯍꯥꯏꯌꯨ, ꯏꯆꯥꯅ ꯍꯥꯏꯅꯤꯡꯂꯤꯕꯗꯣ꯫" "ꯏꯃꯥ, ꯑꯩ ꯂꯨꯍꯣꯡꯂꯒꯦ ꯍꯥꯏꯅ ꯈꯜꯂꯤ꯫" ꯂꯩꯃ ꯌꯥꯝꯅ ꯍꯔꯥꯎꯅ, "ꯀꯔꯤ ꯍꯥꯏꯕ? ꯏꯆꯥ ꯂꯨꯍꯣꯡꯂꯒꯦ ꯍꯥꯏꯕ? ꯏꯆꯥꯒꯤ ꯄꯥꯎꯁꯦ ꯇꯥꯕꯗ ꯏꯃꯥ ꯌꯥꯝꯅ ꯅꯨꯡꯉꯥꯏꯔꯦ꯫" "ꯍꯣꯏ ꯏꯃꯥ, ꯑꯩ ꯆꯅꯨꯒ ꯂꯨꯍꯣꯡꯕ ꯄꯥꯝꯃꯤ꯫ ꯆꯅꯨꯕꯨ ꯀꯣꯅꯨꯡ ꯑꯁꯤꯒꯤ ꯃꯍꯥꯔꯥꯅꯤ ꯑꯣꯏꯍꯟꯕ ꯄꯥꯝꯃꯤ꯫" ꯂꯩꯃ ꯃꯥꯏꯊꯣꯡ ꯃꯛꯁꯤꯟꯅ, "ꯀꯔꯤꯅꯣ ꯄꯨꯔꯦꯜ, ꯅꯪꯅ ꯍꯥꯏꯔꯤꯕꯗꯨꯕꯣ? ꯅꯪꯅ ꯍꯥꯏꯔꯤꯕ ꯋꯥꯗꯣ ꯏꯃꯥ ꯌꯥꯕ ꯉꯝꯂꯣꯏ꯫ ꯏꯃꯥꯗꯤ ꯇꯝꯐꯥꯕꯨ ꯀꯣꯅꯨꯡ ꯑꯁꯤꯒꯤ ꯃꯍꯥꯔꯥꯅꯤ ꯑꯣꯏꯍꯟꯕ ꯄꯥꯝꯃꯤ꯫" "ꯏꯃꯥ, ꯍꯟꯗꯛ ꯅꯆꯥꯒꯤ ꯏꯐꯝꯗ ꯊꯣꯛꯂꯤꯕ ꯊꯧꯗꯣꯛ ꯑꯁꯦ ꯑꯩꯗꯤ ꯇꯝꯐꯥꯗ ꯌꯥꯝꯅ ꯆꯤꯡꯅꯩ꯫ ꯆꯤꯡꯅꯕꯗ ꯅꯠꯇꯦ, ꯑꯩꯗꯤ ꯃꯍꯥꯛꯅ ꯁꯣꯏꯗꯅ ꯑꯣꯏꯔꯝꯒꯅꯤ ꯈꯜꯂꯤ꯫ ꯏꯃꯥꯅ ꯇꯝꯐꯥꯕꯨ ꯑꯗꯨꯛ ꯍꯛꯅꯁꯨ ꯊꯥꯖꯕꯤꯔꯨꯅꯨ꯫ ꯉꯁꯤ ꯐꯥꯎꯕꯗ ꯅꯃꯥ ꯑꯩꯒꯤ ꯋꯥꯗꯕꯨ ꯇꯥꯗꯨꯅꯇ ꯂꯥꯛꯄꯅꯤ ꯅꯪꯅ꯫ ꯑꯗꯨꯒ ꯑꯩꯍꯥꯛꯅ ꯅꯤꯡꯈꯤꯕ ꯑꯗꯣ ꯄꯥꯛꯅ ꯍꯣꯡꯒꯟꯗꯦ, ꯍꯣꯡꯁꯨ ꯍꯣꯡꯂꯣꯏ꯫ ꯑꯩꯒꯤ ꯊꯃꯣꯏꯗ ꯇꯝꯐꯥꯕꯨ ꯏꯃꯧ ꯑꯣꯏꯒꯦ ꯍꯥꯏꯅ ꯈꯟꯈ꯭ꯔꯦ꯫ ꯏꯃꯥꯅ ꯈꯜꯂꯤꯕꯁꯦ ꯍꯣꯡꯕ ꯉꯝꯂꯣꯏ꯫ ꯃꯃꯥꯡꯗꯁꯨ ꯑꯩꯅ ꯏꯃꯥꯗ ꯀꯌꯥꯔꯛ ꯍꯟꯅ ꯍꯥꯏꯈ꯭ꯔꯦ, ꯑꯩ ꯇꯝꯐꯥꯕꯨ ꯄꯥꯝꯗꯦ ꯍꯥꯏꯅ꯫ ꯏꯃꯥꯒꯤ ꯄꯨꯔꯦꯟ, ꯅꯪ ꯏꯃꯥꯒꯤ ꯑꯄꯥꯝꯕꯒꯤ ꯃꯥꯌꯣꯛꯇ ꯂꯦꯞꯀꯦ ꯍꯥꯏꯅ ꯈꯟꯒꯅꯨ꯫" ꯄꯨꯔꯦꯟ ꯃꯈꯥ ꯇꯥꯅ ꯋꯥ ꯑꯃꯠꯇ ꯈꯨꯝꯂꯝꯗꯅ ꯊꯣꯛꯈꯤꯔꯝꯃꯤ꯫ ꯅꯨꯃꯤꯠ ꯑꯁꯤꯗꯒꯤ ꯄꯨꯔꯦꯟ ꯀꯣꯅꯨꯡꯗꯒꯤ ꯊꯣꯛꯈꯤꯕꯗꯒꯤ ꯍꯟꯖꯤꯜꯂꯛꯂꯝꯗꯦ꯫ ꯑꯗꯨꯒ ꯆꯅꯨꯁꯨ ꯃꯍꯥꯛꯀꯤ ꯍꯥꯟꯅꯒꯤ ꯎꯃꯪ ꯑꯗꯨꯗ ꯆꯠꯈꯤꯔꯝꯃꯤ꯫ ꯀꯣꯅꯨꯡ ꯑꯁꯤꯕꯨ ꯊꯥꯗꯣꯛꯇꯨꯅ ꯆꯠꯈ꯭ꯔꯦ꯫ ꯂꯩꯃ ꯃꯆꯥꯅꯨꯄꯥꯅ ꯍꯜꯂꯛꯇꯕꯗ ꯋꯥꯈꯜ ꯌꯥꯝꯅ ꯋꯥꯔꯝꯃꯤ꯫ ꯂꯩꯃ ꯄꯨꯔꯦꯜꯒꯤ ꯃꯅꯥꯏ ꯑꯃ ꯀꯧꯁꯤꯟꯗꯨꯅ, "ꯅꯈꯣꯏ ꯍꯧꯖꯤꯛ ꯐꯥꯎꯕ ꯅꯈꯣꯏꯒꯤ ꯏꯅꯤꯡꯊꯧ ꯑꯗꯨ ꯊꯤꯕ ꯐꯪꯗ꯭ꯔꯤꯕꯔꯥ?" "ꯑꯩꯈꯣꯏꯅ ꯊꯤꯕ ꯌꯥꯕ ꯊꯤꯔꯤ꯫ ꯏꯅꯤꯡꯊꯧꯅ ꯂꯩꯔꯝꯕ ꯌꯥꯕ ꯃꯐꯝ ꯀꯌꯥꯁꯨ ꯆꯠꯇꯨꯅ ꯊꯤꯔꯤ꯫ ꯑꯗꯨꯕꯨ ꯐꯪꯕ ꯀꯧꯕꯗꯤ ꯂꯩꯇꯦ, ꯏꯃꯥ ꯃꯍꯥꯔꯥꯅꯤ꯫" "ꯀꯣꯅꯨꯡ ꯑꯁꯤꯗ ꯂꯩꯔꯤꯕ ꯂꯥꯟꯃꯤ ꯄꯨꯝꯕ ꯊꯥꯗꯣꯛꯇꯨꯅ ꯅꯈꯣꯏꯒꯤ ꯏꯅꯤꯡꯊꯧꯕꯨ ꯊꯤꯒꯗꯕꯅꯤ꯫ ꯍꯦꯛ ꯐꯪꯕ ꯃꯤꯀꯨꯞꯇ ꯑꯩꯅ ꯅꯈꯣꯏꯒꯤ ꯁꯅꯥ ꯂꯨꯄꯥ ꯃꯌꯥꯝ ꯑꯃ ꯄꯤꯒꯅꯤ꯫" "ꯐꯒꯅꯤ, ꯏꯃꯥ ꯃꯍꯥꯔꯥꯅꯤ꯫" ꯑꯁꯨꯝꯅ ꯃꯇꯝ ꯀꯌꯥ ꯍꯧꯖꯤꯟꯈ꯭ꯔꯦ, ꯑꯗꯨꯕꯨ ꯃꯆꯥꯅꯨꯄꯥ ꯄꯨꯔꯦꯜꯗꯤ ꯊꯤꯕ ꯐꯪꯂꯝꯗꯦ꯫ ꯃꯆꯥꯅꯨꯄꯥ ꯄꯨꯔꯦꯟ ꯐꯪꯗꯕꯅ ꯃꯔꯝ ꯑꯣꯏꯗꯨꯅ ꯂꯩꯃ ꯅꯣꯡꯃ ꯅꯣꯡꯃꯒꯤ ꯃꯁꯥ ꯁꯣꯛꯄ ꯑꯁꯨꯝ ꯑꯁꯨꯝ ꯍꯦꯟꯖꯤꯜꯂꯛꯂꯝꯃꯤ꯫ ꯁꯣꯝꯗꯁꯨ ꯇꯝꯐꯥꯅ ꯅꯨꯄꯤ ꯂꯥꯟꯃꯤ ꯀꯌꯥ ꯊꯥꯗꯣꯛꯇꯨꯅ ꯅꯤꯡꯊꯧ ꯄꯨꯔꯦꯟꯕꯨ ꯊꯤꯍꯜꯂꯝꯃꯤ꯫ ꯇꯝꯐꯥꯗꯨ ꯂꯩꯃꯒ ꯎꯅꯒꯦ ꯍꯥꯏꯗꯨꯅ ꯃꯁꯥ ꯉꯝꯗꯅ ꯅꯥꯗꯨꯅ ꯂꯩꯔꯤꯕ ꯂꯩꯃꯒꯤ ꯃꯅꯥꯛꯇ ꯆꯪꯂꯛꯂꯝꯃꯤ꯫ ꯇꯝꯐꯥ꯫ ꯏꯃꯥ ꯃꯍꯥꯔꯥꯅꯤ, ꯏꯁꯥꯗꯨꯕꯨ ꯈꯤꯇꯪ ꯐꯕꯤꯔꯕ꯭ꯔꯣ? ꯂꯩꯕꯥꯛ ꯑꯁꯤꯒꯤ ꯃꯥꯏꯕ ꯃꯥꯏꯕꯤ ꯀꯌꯥ ꯀꯧꯗꯨꯅ ꯌꯦꯡꯍꯜꯂꯤ, ꯑꯗꯨꯕꯨ ꯏꯁꯥꯁꯦ ꯐꯒꯠꯂꯨ ꯍꯥꯏꯕ ꯏꯌꯥ ꯌꯥꯗꯦ꯫ ꯏꯃꯥ ꯃꯍꯥꯔꯥꯅꯤ, ꯑꯩ ꯏꯃꯥ ꯃꯍꯥꯔꯥꯅꯤꯗ ꯄꯥꯎ ꯅꯨꯡꯉꯥꯏꯕ ꯑꯃ ꯇꯝꯒꯦ ꯍꯥꯏꯗꯨꯅ ꯆꯪꯖꯔꯛꯄꯅꯤ꯫ ꯀꯔꯤ ꯄꯥꯎꯅꯣ ꯍꯥꯏ, ꯇꯥꯁꯤ꯫ ꯏꯅꯤꯡꯊꯧꯒꯤ ꯂꯩꯐꯝ ꯈꯪꯂꯦ, ꯏꯃꯥ ꯃꯍꯥꯔꯥꯅꯤ꯫ ꯀꯔꯤ? ꯀꯔꯤ ꯍꯥꯏꯕ? ꯑꯩꯒꯤ ꯏꯆꯥꯒꯤ ꯂꯩꯐꯝ ꯈꯪꯂꯦ ꯍꯥꯏꯕ? ꯍꯣꯏ, ꯑꯩꯒꯤ ꯅꯨꯄꯤ ꯂꯥꯟꯃꯤ ꯀꯌꯥ ꯊꯥꯗꯣꯛꯇꯨꯅ ꯏꯅꯤꯡꯊꯧꯕꯨ ꯊꯤꯍꯟꯖꯕꯅꯤ, ꯑꯗꯨꯕꯨ ꯉꯁꯤꯗꯤ ꯐꯪꯂꯦ꯫ ꯑꯩ ꯄꯦꯜꯂꯦ ꯇꯝꯐꯥ, ꯅꯪꯒꯤ ꯅꯇꯤꯛ ꯅꯊꯧꯅꯥ꯫ ꯑꯗꯨꯕꯨ ꯈ꯭ꯋꯥꯏꯗꯒꯤ ꯂꯨꯔꯤꯕꯁꯦ ꯏꯅꯤꯡꯊꯧꯕꯨ ꯃꯐꯝ ꯑꯁꯤꯗ ꯄꯨꯔꯛꯄ ꯑꯁꯤꯅꯤ꯫ ꯑꯩꯒꯤ ꯏꯆꯥ ꯄꯨꯔꯦꯜꯁꯦ ꯃꯃꯥ ꯑꯩꯒꯨꯝꯅ ꯃꯅꯨꯡ ꯀꯜꯂꯤ, ꯅꯤꯡꯈꯤꯕ ꯍꯣꯡꯒꯟꯗꯦ꯫ ꯑꯗꯨꯕꯨ ꯃꯥꯕꯨ ꯃꯐꯝ ꯑꯁꯤꯗ ꯄꯨꯔꯛꯄꯗꯤ ꯏꯔꯥꯏ ꯂꯥꯏ꯫ ꯃꯃꯥ ꯑꯩ ꯅꯥꯔꯦ ꯍꯥꯏꯕ ꯄꯥꯎ ꯃꯉꯣꯟꯗ ꯌꯧꯍꯜꯂꯨ꯫ ꯃꯃꯥ ꯑꯩꯕꯨ ꯃꯍꯥꯛꯅ ꯑꯗꯨꯛꯀꯤ ꯃꯇꯤꯛ ꯅꯨꯡꯁꯤꯖꯕꯅꯤ꯫ ꯍꯣꯏ, ꯑꯩ ꯁꯣꯏꯗꯅ ꯇꯥꯍꯟꯖꯒꯦ꯫ ꯑꯩ ꯑꯩꯒꯤ ꯏꯆꯥꯒꯤ ꯃꯁꯛ ꯎꯔꯛꯇꯕ ꯀꯨꯏꯔꯦ꯫ ꯉꯁꯤꯃꯛ ꯃꯥꯕꯨ ꯀꯣꯅꯨꯡꯗ ꯍꯜꯂꯛꯅꯕ ꯅꯪꯅ ꯁꯤꯟꯒꯗꯕꯅꯤ꯫ ꯐꯒꯅꯤ, ꯏꯃꯥ ꯃꯍꯥꯔꯥꯅꯤ꯫ ꯇꯝꯐꯥꯁꯨ ꯋꯥꯐꯝꯁꯤꯡ ꯑꯗꯨ ꯍꯥꯏꯔꯝꯗꯨꯅ ꯃꯍꯥꯔꯥꯅꯤꯒꯤ ꯀꯥ ꯑꯗꯨꯗꯒꯤ ꯊꯣꯛꯈ꯭ꯔꯦ꯫ ꯂꯩꯃ ꯃꯆꯥ ꯂꯩꯔꯦ ꯄꯥꯎ ꯇꯥꯕꯗ ꯑꯅꯥꯕ ꯃꯁꯥ ꯑꯗꯨ ꯈꯖꯤꯛ ꯐꯒꯠꯄꯒꯨꯝꯅ ꯇꯧꯏ꯫ ꯐꯅ ꯃꯅꯨꯡ ꯀꯟꯕ ꯅꯨꯄꯥ ꯑꯃ ꯑꯣꯏꯔꯒꯁꯨ ꯄꯨꯔꯦꯜ ꯃꯃꯥ ꯅꯥꯔꯦ ꯍꯥꯏꯕ ꯄꯥꯎ ꯑꯗꯨ ꯍꯦꯛ ꯐꯪꯕꯒ ꯀꯣꯅꯨꯡꯗ ꯌꯥꯝꯅ ꯊꯨꯅ ꯂꯥꯛꯂꯝꯃꯤ꯫ ꯃꯆꯥꯕꯨ ꯎꯖꯕ ꯃꯤꯀꯨꯞꯇ ꯂꯩꯃꯗꯨ ꯌꯥꯝꯅ ꯍꯔꯥꯎꯔꯝꯃꯤ꯫ ꯃꯆꯥꯕꯨ ꯃꯊꯥꯅꯨꯡꯗ ꯆꯦꯠꯅ ꯀꯣꯟꯁꯤꯜꯂꯝꯃꯤ꯫ "ꯀꯔꯤꯒꯤꯅꯣ ꯅꯪꯅ ꯏꯃꯥꯕꯨ ꯊꯥꯗꯣꯛꯇꯨꯅ ꯆꯠꯂꯤꯕꯗꯤ? ꯑꯃꯨꯛ ꯍꯟꯅ ꯏꯃꯥꯕꯨ ꯊꯥꯗꯣꯛꯇꯨꯅ ꯆꯠꯂꯔꯣꯏ ꯍꯥꯏꯅ ꯋꯥꯁꯛꯎ꯫ ꯅꯪꯕꯨ ꯎꯗꯕ ꯃꯤꯀꯨꯞꯇ ꯏꯃꯥ ꯀꯌꯥꯝ ꯋꯥꯏ ꯅꯪ ꯈꯪꯕ꯭ꯔꯥ?" ꯄꯨꯔꯦꯟ ꯃꯃꯥꯕꯨ ꯅꯨꯡꯁꯤꯅ ꯀꯣꯟꯗꯨꯅ, "ꯏꯃꯥ, ꯉꯁꯤ ꯍꯥꯏꯕ ꯅꯨꯃꯤꯠ ꯑꯁꯤꯗꯒꯤ ꯑꯩꯅ ꯏꯃꯥꯕꯨ ꯊꯥꯗꯣꯛꯇꯨꯅ ꯃꯐꯝ ꯀꯩꯗꯁꯨ ꯆꯠꯂꯣꯏ꯫" ꯃꯆꯥꯒꯤ ꯋꯥꯗꯨ ꯇꯥꯕꯗ ꯂꯩꯃ ꯌꯥꯝꯅ ꯍꯔꯥꯎꯖꯔꯝꯃꯤ꯫ "ꯍꯧꯖꯤꯛ ꯐꯥꯎꯕ ꯏꯆꯥꯒꯤ ꯐꯤꯔꯦꯞ ꯑꯗꯨ ꯑꯍꯣꯡꯕ ꯂꯩꯇ꯭ꯔꯤꯕꯔꯥ?" "ꯏꯃꯥ, ꯏꯃꯥꯅ ꯍꯥꯏꯕꯗ ꯅꯆꯥ ꯈꯨꯗꯤꯡꯃꯛ ꯏꯟꯖꯒꯦ꯫ ꯑꯗꯨꯕꯨ ꯋꯥꯐꯝ ꯑꯁꯤꯒꯤ ꯑꯣꯏꯅꯗꯤ ꯅꯆꯥ ꯏꯃꯥꯅ ꯍꯥꯏꯕꯗꯣ ꯌꯥꯕ ꯉꯝꯂꯣꯏ꯫ ꯐꯤꯔꯦꯞ ꯑꯁꯤꯃ ꯅꯆꯥꯗꯤ ꯍꯣꯡꯕ ꯉꯝꯂꯔꯣꯏ꯫" "ꯐꯤꯔꯦꯞ ꯆꯦꯠꯄ, ꯈꯣꯡꯐꯝ ꯆꯦꯠꯄ ꯏꯆꯥꯅꯤ ꯍꯥꯏꯕ ꯑꯩ ꯈꯪꯏ꯫ ꯅꯪꯒꯤ ꯑꯗꯨꯒꯨꯝꯅ ꯏꯃꯥꯁꯨ ꯂꯦꯞꯈꯤꯕ ꯈꯣꯡꯐꯝ ꯍꯣꯡꯂꯣꯏ꯫ ꯐꯔꯦ, ꯑꯗꯨꯕꯨ ꯏꯃꯥ ꯋꯥ ꯍꯥꯏꯒꯦ꯫ ꯃꯁꯤꯃꯗꯤ ꯅꯍꯥꯛ ꯑꯩꯒꯤ ꯏꯆꯥ ꯑꯃ ꯑꯣꯏꯅ ꯌꯥꯗꯕ ꯌꯥꯔꯣꯏ꯫ "ꯀꯔꯤ ꯋꯥꯐꯝꯅꯣ ꯇꯥꯛꯄꯤꯌꯨ꯫ ꯅꯆꯥꯗ ꯍꯥꯏꯕꯤꯌꯨ ꯏꯃꯥ꯫ ꯍꯌꯦꯡꯃꯛ ꯀꯣꯅꯨꯡ ꯑꯁꯤꯗ ꯇꯝꯐꯥꯒ ꯆꯅꯨꯒꯒꯤ ꯄꯥꯡꯒꯟ ꯆꯥꯡ ꯌꯦꯡꯍꯟꯒꯅꯤ꯫ ꯃꯗꯨꯗ ꯃꯥꯏ ꯄꯥꯛꯂꯕ ꯑꯗꯨꯅ ꯃꯤꯌꯥꯝ ꯈꯪꯅ ꯏꯃꯥꯅ ꯀꯣꯅꯨꯡ ꯑꯁꯤꯗ ꯆꯥꯎꯅ ꯂꯨꯍꯣꯡꯒꯅꯤ꯫" ꯍꯟꯗꯛꯀꯤ ꯃꯃꯥꯒꯤ ꯋꯥꯁꯤꯃꯗꯤ ꯄꯨꯔꯦꯜ ꯌꯥꯔꯣꯏ ꯍꯥꯏꯅ ꯌꯦꯠꯂꯨꯕ ꯉꯝꯗ꯭ꯔꯦ꯫ "ꯉꯁꯤꯃꯛ ꯑꯉꯥꯡꯁꯤꯡ ꯊꯥꯗꯨꯅ ꯆꯅꯨꯕꯨ ꯀꯣꯅꯨꯡꯗ ꯄꯨꯔꯛꯀꯗꯕꯅꯤ꯫ ꯑꯗꯨꯒ ꯂꯩꯕꯥꯛꯁꯤꯒꯤ ꯃꯤꯑꯣꯏ ꯄꯨꯝꯕꯗ ꯁꯒꯣꯜ ꯂꯥꯟꯃꯤ ꯊꯥꯗꯨꯅ ꯍꯌꯦꯡ ꯀꯣꯅꯨꯡ ꯑꯁꯤꯗ ꯂꯥꯛꯅꯅꯕ ꯄꯥꯎ ꯆꯦꯜꯍꯟꯈꯣ꯫" ꯄꯨꯔꯦꯜꯗꯣ ꯃꯃꯥꯅ ꯍꯥꯏꯕ ꯈꯨꯗꯤꯡꯃꯛ ꯄꯥꯡꯊꯣꯛꯂꯝꯃꯤ꯫ ꯁꯒꯣꯜ ꯂꯥꯟꯃꯤ ꯊꯥꯗꯨꯅ ꯈꯨꯟꯖꯥ ꯃꯌꯥꯝꯗ ꯍꯌꯦꯡꯒꯤ ꯀꯣꯅꯨꯡꯒꯤ ꯄꯥꯎ ꯄꯨꯝꯕ ꯄꯤꯍꯜꯂꯝꯃꯤ꯫ ꯑꯗꯨꯒ ꯂꯥꯟꯃꯤ ꯃꯌꯥꯝ ꯑꯃ ꯊꯥꯗꯨꯅ ꯎꯃꯪꯗ ꯂꯩꯕ ꯆꯅꯨꯕꯨꯁꯨ ꯀꯣꯅꯨꯡꯗ ꯄꯨꯔꯛꯅꯕ ꯊꯥꯈꯤꯔꯝꯃꯤ꯫ ꯃꯊꯪꯒꯤ ꯅꯨꯃꯤꯠꯅꯤ, ꯆꯅꯨꯒ ꯇꯝꯐꯥꯒ ꯄꯥꯡꯒꯟ ꯆꯥꯡ ꯌꯦꯡꯅꯕ ꯃꯇꯝ ꯑꯗꯨ ꯌꯧꯔꯛꯂꯦ꯫ ꯇꯝꯐꯥꯗꯤ ꯌꯥꯝꯅ ꯍꯔꯥꯎꯔꯝꯃꯤ꯫ ꯃꯍꯥꯛꯅ ꯆꯅꯨꯕꯨ ꯏꯔꯥꯏ ꯂꯥꯏꯅ ꯉꯝꯒꯅꯤ ꯍꯥꯏꯅ ꯈꯜꯂꯝꯃꯤ꯫ ꯃꯍꯥꯛꯇꯤ ꯍꯥꯟꯅꯗꯒꯤ ꯁꯔꯤꯠ ꯁꯔꯥꯠ ꯌꯥꯝꯅ ꯍꯩꯕ ꯅꯨꯄꯤ ꯑꯃꯅꯤ꯫ ꯃꯍꯥꯛꯀꯤ ꯃꯈꯥꯗꯁꯨ ꯅꯨꯄꯤ ꯂꯥꯟꯃꯤ ꯀꯌꯥ ꯃꯍꯥꯛꯅ ꯇꯝꯕꯤꯔꯤꯕꯅꯤ꯫ ꯂꯩꯃꯒꯤ ꯋꯥꯈꯜꯗꯁꯨ ꯇꯝꯐꯥꯅ ꯉꯝꯒꯅꯤ ꯍꯥꯏꯅ ꯈꯟꯖꯔꯝꯃꯤ꯫ ꯑꯁꯨꯝꯅ ꯆꯥꯎꯔꯕ ꯀꯣꯅꯨꯡ ꯑꯗꯨ ꯌꯦꯡꯕ ꯂꯥꯛꯄ ꯃꯤꯅ ꯄꯨꯡꯊꯟ ꯊꯟꯈ꯭ꯔꯦ꯫ ꯃꯤꯌꯥꯝꯅꯁꯨ ꯇꯝꯐꯥ ꯀꯅꯥꯅꯣ ꯈꯪꯕꯅ ꯇꯝꯐꯥꯅ ꯉꯝꯒꯅꯤ ꯍꯥꯏꯅ ꯂꯩꯔꯝꯃꯤ꯫ ꯅꯨꯄꯥ ꯑꯃꯅ, "ꯃꯁꯤꯗꯤ ꯁꯣꯏꯗꯅ ꯇꯝꯐꯥꯅ ꯉꯝꯈ꯭ꯔꯅꯤꯗ꯫ ꯑꯩꯁꯨꯅꯤ ꯈꯜꯂꯤꯕꯁꯦ꯫ ꯇꯝꯐꯥꯅ ꯉꯝꯒꯗꯕ ꯃꯥꯜꯂꯤ꯫ ꯀꯣꯅꯨꯡ ꯑꯁꯤꯒꯤ ꯃꯍꯥꯔꯥꯅꯤꯁꯦ ꯇꯝꯐꯥꯅ ꯁꯣꯏꯗꯅ ꯑꯣꯏꯔꯅꯤ꯫ ꯍꯥꯏꯕ ꯅꯨꯄꯤ ꯅꯠꯇꯦꯀꯣ, ꯃꯥꯅ ꯁꯣꯏꯗꯅ ꯉꯝꯒꯗꯧꯔꯤꯕꯅꯤ꯫" ꯆꯥꯡꯌꯦꯡ ꯍꯧꯔꯝꯗꯥꯏ ꯃꯇꯝ ꯑꯗꯨꯗ ꯅꯤꯡꯊꯧ ꯄꯨꯔꯦꯜꯅ ꯆꯅꯨꯒꯤ ꯃꯐꯝꯗ ꯃꯥꯒꯤ ꯑꯣꯏꯕ ꯊꯃꯣꯏꯒꯤ ꯋꯥꯐꯝ ꯈꯔ ꯁꯤꯟꯅꯖꯔꯝꯃꯤ꯫ "ꯏꯃꯥꯒꯤ ꯍꯟꯗꯛꯀꯤ ꯋꯥ ꯑꯁꯤꯃꯗꯤ ꯑꯩꯅ ꯌꯥꯗꯕ ꯉꯝꯈꯤꯗ꯭ꯔꯦ꯫ ꯑꯗꯨꯕꯨ ꯆꯅꯨ, ꯑꯩ ꯅꯪꯕꯨꯗꯤ ꯊꯃꯣꯏ ꯁꯦꯡꯅ ꯅꯨꯡꯁꯤ꯫ ꯏꯅꯤꯡꯊꯧ, ꯅꯍꯥꯛꯅ ꯑꯩꯕꯨ ꯇꯁꯦꯡꯅ ꯅꯨꯡꯁꯤꯕꯤꯕ ꯑꯣꯏꯔꯒꯗꯤ ꯆꯥꯡꯌꯦꯡ ꯑꯁꯤꯗ ꯅꯍꯥꯛꯅ ꯃꯥꯏ ꯄꯥꯛꯄ ꯑꯣꯏꯖꯔꯣꯀꯣ꯫ ꯏꯅꯤꯡꯊꯧꯒꯤ ꯌꯥꯊꯪ ꯑꯗꯣ ꯉꯥꯛꯄ ꯉꯝꯕ ꯑꯣꯏꯖꯒꯦ꯫ ꯑꯩꯅ ꯏꯅꯤꯡꯊꯧꯕꯨ ꯇꯁꯦꯡꯅ ꯅꯨꯡꯁꯤꯕ ꯑꯣꯏꯔꯒꯗꯤ ꯌꯦꯡꯅꯒꯗꯧꯔꯤꯕ ꯆꯥꯡꯌꯦꯡ ꯑꯁꯤꯗ ꯑꯩꯍꯥꯛꯅ ꯃꯥꯏ ꯄꯥꯛꯄ ꯑꯣꯏꯖꯒꯦ꯫" ꯉꯥꯏꯍꯥꯛꯀꯤ ꯃꯇꯨꯡꯗꯗꯤ ꯆꯥꯡꯌꯦꯡ ꯑꯗꯨ ꯍꯧꯈꯤꯔꯝꯃꯤ꯫ ꯃꯈꯨꯠ ꯃꯈꯨꯠꯁꯤꯡ ꯑꯗꯨꯗ ꯈꯨꯠꯆꯥꯕ ꯈꯨꯠꯂꯥꯏ ꯑꯃꯃꯝ ꯄꯥꯏꯅꯗꯨꯅ ꯆꯅꯨꯒ ꯇꯝꯐꯥꯒꯒꯤ ꯆꯥꯡꯌꯦꯡ ꯍꯧꯔꯛꯂꯝꯃꯤ꯫ ꯃꯤꯌꯥꯝꯅ ꯈꯪꯗ꯭ꯔꯕꯁꯨ ꯆꯅꯨ ꯑꯔꯥꯏꯕ ꯅꯨꯄꯤ ꯑꯃ ꯅꯠꯇꯦ꯫ ꯄꯤꯁꯛ ꯄꯤꯛꯂꯤꯉꯩꯗꯒꯤ ꯎꯃꯪꯗ ꯆꯥꯎꯔꯛꯄꯅꯤ꯫ ꯁꯥ ꯀꯩ ꯀꯌꯥ ꯂꯥꯟꯊꯦꯡꯅꯗꯨꯅ ꯃꯥꯌꯣꯛꯅꯗꯨꯅ ꯂꯥꯛꯂꯕꯤꯅꯤ꯫ ꯆꯅꯨꯁꯨ ꯑꯗꯨꯛꯀꯤ ꯃꯇꯤꯛ ꯁꯔꯤꯠ ꯁꯔꯥꯠ ꯍꯩꯈ꯭ꯔꯦ꯫ ꯑꯅꯤꯃꯛ ꯑꯃꯅ ꯑꯃꯗ ꯄꯥꯛꯅ ꯍꯦꯟꯖꯤꯟꯕ ꯉꯝꯅꯗ꯭ꯔꯦ꯫ ꯃꯈꯣꯏ ꯑꯅꯤꯒꯤ ꯃꯑꯣꯡ ꯑꯁꯤ ꯌꯦꯡꯕ ꯂꯥꯛꯂꯤꯕ ꯃꯤꯌꯥꯝꯁꯤꯡ ꯑꯗꯨꯗꯗꯤ ꯌꯥꯝꯅ ꯌꯦꯡꯕ ꯅꯨꯡꯉꯥꯏꯕ ꯍꯥꯏꯕꯗꯨ ꯑꯣꯏꯔꯦ꯫ ꯃꯈꯣꯏꯁꯨ ꯑꯉꯛꯄ ꯐꯥꯎꯏ꯫ ꯆꯅꯨꯅ ꯌꯥꯝꯅ ꯍꯩꯔꯝꯕ ꯑꯗꯨꯗ ꯂꯩꯃꯁꯨ ꯉꯛꯄ ꯐꯥꯎꯔꯤꯕꯅꯤ꯫ ꯆꯅꯨꯒꯤ ꯑꯗꯨꯛ ꯍꯩꯊꯣꯏ ꯁꯤꯡꯊꯣꯏꯔꯕ ꯃꯇꯧ ꯑꯗꯨꯗ ꯅꯤꯡꯊꯧ ꯄꯨꯔꯦꯟꯗꯨ ꯃꯁꯥꯗꯨ ꯄꯥꯈꯠꯄꯅ ꯂꯣꯏꯔꯦ꯫ ꯊꯃꯣꯏꯅꯨꯡꯗꯅ ꯆꯅꯨꯅ ꯉꯝꯍꯟꯕꯤꯕ ꯍꯥꯏꯅ ꯃꯄꯨ ꯃꯥꯕꯨ ꯅꯤꯡꯖꯔꯤ꯫ ꯂꯩꯃ ꯃꯆꯤꯟꯗ ꯁꯣꯟꯊꯥꯡꯅꯅ ꯁꯣꯜꯂꯤ꯫ "ꯑꯁꯨꯛ ꯌꯥꯝꯅ ꯍꯩꯊꯣꯏ ꯁꯤꯡꯊꯣꯏꯕ, ꯑꯩ ꯊꯥꯖꯕ ꯉꯝꯗꯦ꯫ ꯃꯍꯥꯛꯁꯨ ꯑꯩꯒꯤ ꯏꯆꯥꯒꯤ ꯅꯨꯄꯤ ꯑꯣꯏꯕꯗ ꯅꯣꯞꯇꯦꯅ꯫" ꯋꯥꯗꯨ ꯍꯥꯏꯗꯨꯅ ꯂꯩꯃꯗꯨ ꯃꯣꯃꯣꯟ ꯇꯧꯔꯛꯏ꯫ ꯆꯅꯨꯕꯨ ꯌꯥꯅꯤꯡꯕꯒꯤ ꯃꯑꯣꯡꯅꯤ꯫ ꯇꯝꯐꯥꯗꯤ ꯃꯥꯅ ꯈꯜꯂꯨꯔꯤꯕꯗꯨꯒ ꯆꯅꯨꯅ ꯇꯧꯊꯣꯔꯛꯄꯒ ꯌꯥꯝꯅ ꯁꯥꯊꯤꯅ ꯈꯦꯠꯅꯕꯗꯨꯗ ꯌꯥꯝꯅ ꯉꯛꯄ ꯐꯥꯎꯔꯝꯃꯤ꯫ ꯑꯁꯨꯝꯅ ꯑꯅꯤꯗꯨ ꯉꯥꯏꯍꯥꯛ ꯃꯨꯛꯅꯔꯕ ꯃꯇꯨꯡꯗ ꯆꯅꯨꯅ ꯇꯝꯐꯥꯕꯨ ꯃꯥꯏꯊꯤꯕ ꯄꯤꯈꯤꯔꯝꯃꯤ꯫ ꯇꯝꯐꯥ ꯃꯌꯥꯝ ꯃꯥꯡꯗ ꯏꯀꯥꯏꯕ ꯍꯥꯏꯕꯗꯨ ꯑꯣꯏꯔꯦ꯫ ꯅꯤꯡꯊꯧ ꯄꯨꯔꯦꯟ ꯆꯅꯨꯅ ꯉꯝꯕꯗꯨꯗ ꯑꯗꯨꯛꯀꯤ ꯃꯇꯤꯛ ꯍꯔꯥꯎꯖꯔꯝꯃꯤ꯫ ꯆꯅꯨꯁꯨ ꯑꯗꯨ ꯃꯉꯥꯏ꯫ ꯑꯁꯨꯝꯅ ꯊꯧꯔꯝꯁꯨ ꯂꯣꯏꯔꯕꯅꯤꯅ ꯃꯌꯥꯝ ꯄꯨꯝꯕ ꯀꯣꯅꯨꯡꯗꯒꯤ ꯍꯟꯅꯈꯤꯔꯝꯃꯤ꯫ ꯂꯩꯃ ꯃꯆꯥꯅꯨꯄꯥꯒ ꯆꯅꯨꯒꯒꯤ ꯃꯅꯥꯛꯇ ꯆꯪꯂꯛꯇꯨꯅ, "ꯏꯃꯥꯒꯤ ꯄꯨꯔꯦꯜ꯫" "ꯇꯥꯛꯄꯤꯌꯨ ꯏꯃꯥ꯫" "ꯆꯅꯨ꯫" "ꯏꯃꯥ ꯃꯍꯥꯔꯥꯅꯤ꯫" "ꯅꯈꯣꯏ ꯑꯅꯤꯒꯤ ꯊꯃꯣꯏꯒꯤ ꯑꯣꯏꯕ ꯑꯁꯦꯡꯕ ꯅꯨꯡꯁꯤꯕ ꯑꯗꯨꯅ ꯉꯁꯤꯗꯤ ꯑꯩ ꯃꯥꯏꯊꯤꯔꯦ꯫ ꯌꯦꯡꯉꯣꯏ, ꯅꯕꯥꯅꯤꯕꯨ ꯅꯨꯃꯤꯠ ꯑꯐꯕ ꯑꯃ ꯌꯦꯡꯗꯨꯅ ꯂꯨꯍꯣꯡꯕꯤꯔꯒꯦ꯫" ꯃꯍꯥꯔꯥꯅꯤꯒꯤ ꯋꯥꯗꯨ ꯇꯥꯕꯗ ꯑꯅꯤꯗꯨ ꯌꯥꯝꯅ ꯍꯔꯥꯎꯔꯝꯃꯤ꯫ ꯂꯩꯃ ꯆꯅꯨꯒꯤ ꯃꯀꯣꯛꯇ ꯅꯨꯡꯁꯤꯅ ꯅꯥꯟꯊꯕꯤꯗꯨꯅ, "ꯎꯃꯪꯗꯒꯤ ꯂꯥꯛꯄꯤꯅꯤ ꯍꯥꯏꯗꯨꯅ ꯏꯆꯥꯕꯨ ꯏꯃꯥꯅ ꯃꯤꯔꯥꯏꯔꯨꯕ ꯑꯩꯁꯦ ꯀꯌꯥꯗ ꯄꯪꯂꯤꯕ꯫ ꯏꯆꯥꯗꯤ ꯎꯃꯪꯗꯒꯤ ꯊꯣꯔꯛꯄ ꯑꯣꯏꯔꯕꯁꯨ ꯏꯆꯝ ꯆꯝꯕ ꯏꯆꯥ ꯑꯣꯏꯔꯝꯗ꯭ꯔꯦ꯫ ꯂꯥꯏꯒꯤ ꯃꯒꯨꯟ ꯆꯦꯟꯕꯤ ꯏꯆꯥꯅꯤ꯫" ꯑꯁꯨꯝꯅ ꯅꯨꯃꯤꯠ ꯑꯐꯕ ꯑꯃ ꯌꯦꯡꯗꯨꯅ ꯄꯨꯔꯦꯟꯒ ꯆꯅꯨꯒꯕꯨ ꯀꯣꯅꯨꯡꯗ ꯌꯥꯝꯅ ꯆꯥꯎꯅ ꯂꯨꯍꯣꯡꯂꯝꯃꯤ꯫ ꯆꯅꯨ ꯃꯍꯥꯔꯥꯅꯤ ꯑꯣꯏꯔꯕ ꯃꯇꯨꯡꯗ ꯌꯥꯝꯅ ꯐꯕ, ꯃꯤꯅꯨꯡꯁꯤ ꯂꯩꯕ, ꯄ꯭ꯔꯖꯥꯒꯤ ꯑꯋꯥꯕ ꯌꯥꯝꯅ ꯎꯕ ꯃꯍꯥꯔꯥꯅꯤ ꯑꯃ ꯑꯣꯏꯔꯝꯃꯤ꯫ ꯅꯤꯡꯊꯧ ꯄꯨꯔꯦꯜꯗꯒꯤ ꯃꯍꯥꯛꯁꯨ ꯇꯥꯔꯝꯗꯦ꯫ ꯄ꯭ꯔꯖꯥ ꯄꯨꯝꯕ ꯃꯈꯣꯏ ꯑꯅꯤꯕꯨ ꯌꯥꯝꯅ ꯅꯨꯡꯁꯤꯅ ꯁꯣꯟꯅꯔꯝꯃꯤ꯫ ꯃꯆꯥ ꯃꯃꯧꯒꯤ ꯃꯤꯅꯨꯡꯁꯤ ꯊꯧꯒꯜꯂꯣꯟ ꯑꯁꯤ ꯎꯕꯗ ꯂꯩꯃꯗꯨ ꯌꯥꯝꯅ ꯄꯦꯟꯖꯈꯤꯔꯝꯃꯤ꯫